ꯃꯌꯥꯝꯕꯨ ꯈꯨꯔꯨꯝꯖꯔꯤ꯫ ꯇꯥꯏꯝꯁ ꯑꯣꯐ ꯃꯅꯤꯄꯨꯔꯅ ꯈꯨꯗꯣꯜ ꯇꯝꯖꯕ Coffee with Times of Manipur ꯃꯤꯠꯌꯦꯡ ꯇꯥꯕꯤꯔꯤꯕ ꯈꯨꯗꯤꯡꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯑꯦꯄꯤꯁꯣꯗ ꯑꯁꯤꯒꯤ ꯑꯩꯈꯣꯏꯅ ꯒꯦꯁ ꯑꯣꯏꯅ ꯄꯨꯗꯨꯅ ꯂꯥꯛꯆꯔꯤꯕ ꯑꯁꯤ ꯂꯝꯗꯝ ꯑꯁꯤꯒꯤ ꯌꯥꯝꯅ ꯇꯥꯡꯂꯕ ꯑꯗꯨꯒꯨꯝꯂꯕ ꯁꯩꯁꯛꯄꯤ ꯑꯃꯈꯛꯅꯤ꯫ ꯃꯍꯥꯛ ꯑꯁꯤ ꯁꯩꯐꯝ ꯈꯨꯗꯤꯡꯗ ꯃꯍꯥꯛ ꯌꯥꯎꯗꯕ ꯂꯩꯇ꯭ꯔꯕ, ꯑꯗꯨꯒ ꯃꯃꯥꯡꯉꯩꯗꯒꯤ ꯍꯧꯅ ꯑꯩꯈꯣꯏꯒꯤ ꯇꯣꯉꯥꯟ ꯇꯣꯉꯥꯟꯕ ꯏꯁꯩ ꯀꯌꯥ ꯈꯨꯗꯣꯜ ꯇꯝꯕꯤꯗꯨꯅ ꯃꯤꯌꯥꯝ ꯄꯨꯝꯅꯃꯛꯀꯤ ꯊꯃꯣꯏ ꯍꯨꯈ꯭ꯔꯕꯤ ꯑꯗꯨꯒꯨꯝꯂꯕꯤ, ꯊꯃꯣꯏꯒꯤ ꯃꯔꯤ ꯃꯔꯥꯡ ꯐꯥꯎꯕ ꯆꯤꯡꯊꯣꯛꯇꯨꯅ ꯅꯨꯡꯁꯤ ꯊꯥꯡꯅ ꯊꯤꯟꯖꯤꯟꯕꯤꯈ꯭ꯔꯕꯤ ꯑꯗꯨꯒꯨꯝꯂꯕꯤ ꯁꯩꯁꯛꯄꯤ ꯑꯃꯈꯛꯅꯤ꯫ ꯂꯦꯡꯁꯤꯟꯕꯤꯔꯛꯁꯤ ꯇꯤꯡꯀꯨ ꯄꯥꯎꯅꯝ꯫ ꯇꯤꯡꯀꯨ, ꯑꯩꯈꯣꯏ ꯇꯤꯡꯀꯨ ꯄꯥꯎꯅꯝ ꯍꯥꯏꯕꯁꯤ ꯑꯩꯈꯣꯏ ꯀꯅꯥꯅꯣ, ꯀꯔꯤꯅꯣ ꯍꯥꯏꯕꯁꯤ ꯃꯌꯥꯝꯗꯤ ꯂꯣꯏꯅꯃꯛ ꯈꯪꯅꯔꯒ ꯂꯩꯔꯕꯅꯤ꯫ ꯑꯗꯨꯕꯨ ꯍꯦꯟꯅ ꯈꯪꯗꯕꯁꯤꯡꯅꯁꯨ ꯈꯪꯍꯧꯅꯕ, ꯑꯗꯣ ꯌꯨꯝꯁꯦ ꯀꯗꯥꯏꯗꯒꯤꯅꯣ, ꯑꯗꯒꯤ ꯌꯨꯝꯅ ꯀꯗꯥꯏꯗ ꯄꯥꯟꯕꯤꯕꯅꯣ, ꯑꯗꯒꯤ ꯐꯦꯃꯤꯂꯤꯒꯤ ꯃꯇꯥꯡꯗ ꯏꯟꯇ꯭ꯔꯣꯗꯛꯁꯟ ꯃꯆꯥ ꯑꯃꯇꯪ ꯄꯤꯕꯤꯌꯨ꯫ ꯑꯩꯒꯤ ꯃꯤꯡ ꯇꯤꯡꯀꯨ ꯄꯥꯎꯅꯝ, ꯑꯗꯨꯒ ꯑꯩꯒꯤ ꯂꯩꯐꯝꯅ ꯅꯣꯡꯃꯩꯕꯨꯡ ꯑꯌꯥꯡꯄꯜꯂꯤ, ꯑꯗꯨꯒ ꯑꯩꯕꯨ ꯍꯦꯛ ꯄꯣꯛꯄꯤꯕ ꯕꯕꯥꯒꯤ ꯃꯃꯤꯡꯅ ꯄꯥꯎꯅꯝ ꯔꯨꯄꯆꯟꯗ꯭ꯔ ꯁꯤꯡ, ꯑꯗꯨꯒ ꯑꯩꯒꯤ ꯏꯃꯥꯒꯤ ꯃꯃꯤꯡꯅ ꯄꯥꯎꯅꯝ ꯑꯣꯡꯕꯤ ꯑꯦꯜ ꯊꯣꯏꯕꯤ ꯗꯦꯕꯤ꯫ ꯑꯗꯨꯒ ꯑꯩꯒꯤ ꯏꯆꯤꯟ ꯏꯅꯥꯎ ꯃꯉꯥ, ꯅꯨꯄꯤ ꯃꯔꯤ, ꯅꯨꯄꯥ ꯑꯃ, ꯑꯩꯅ ꯈ꯭ꯋꯥꯏ ꯏꯇꯣꯟꯇꯣꯝꯕꯤ꯫ ꯑꯗꯨꯒ ꯑꯩꯅ ꯌꯨꯝ ꯄꯥꯟꯖꯔꯤꯁꯤꯅ ꯗꯥ ꯑꯐꯥꯎ ꯌꯨꯝꯅꯥꯝꯗ ꯌꯨꯝ ꯄꯥꯟꯖꯕꯅꯦ꯫ ꯑꯗꯨꯒ ꯂꯩꯐꯝꯅ ꯃꯨꯇꯨꯝ ꯐꯤꯕꯧ ꯑꯋꯥꯡ ꯂꯩꯀꯥꯏ꯫ ꯑꯗꯨꯒ ꯏꯆꯥꯅꯨꯄꯤ ꯑꯃ ꯐꯪꯖꯔꯦ꯫ ꯏꯁꯩꯒꯤ ꯑꯩꯈꯣꯏꯒꯤ ꯖꯔꯅꯤꯁꯤꯗ ꯑꯩꯈꯣꯏꯒꯤ ꯇꯤꯡꯀꯨꯅ ꯆꯪꯁꯤꯟꯕꯤꯔꯛꯏꯁꯦ ꯌꯥꯝ ꯁꯥꯡꯂꯕ ꯖꯔꯅꯤ ꯑꯃ ꯆꯪꯁꯤꯟꯕꯤꯔꯦ꯫ ꯑꯗꯣ ꯑꯩꯈꯣꯏꯒꯤ ꯏꯁꯩꯒꯤ ꯑꯣꯏꯅ, ꯑꯗꯒꯤ ꯐꯣꯔꯃꯦꯜ ꯏꯖꯨꯀꯦꯁꯟꯁꯤꯡ, ꯑꯩꯈꯣꯏ ꯁ꯭ꯀꯨꯜꯅ ꯀꯔꯝꯕ ꯁ꯭ꯀꯨꯜꯗ ꯇꯝꯕꯤꯔꯛꯄ, ꯀꯣꯂꯦꯖ ꯀꯔꯝꯕꯗ ꯇꯝꯕꯤꯔꯛꯄ, ꯏꯁꯩꯒꯤ ꯑꯣꯏꯅꯅ ꯀꯔꯝꯕ ꯀꯩꯅꯣ, ꯏꯟꯁꯇꯤꯇ꯭ꯌꯨꯠꯁꯤꯡꯗ ꯇꯝꯕꯤꯔꯛꯀꯦ ꯍꯥꯏꯕꯗꯣ ꯍꯥꯏꯕꯤꯌꯨ꯫ ꯏꯁꯩꯁꯦ ꯄꯤꯛꯏꯉꯩꯗ ꯑꯩꯁꯦ ꯑꯣꯖꯥ ꯀ꯭ꯔꯤꯁꯅ ꯍꯥꯏꯅ ꯃꯉꯣꯟꯗ ꯑꯩꯁꯦ ꯐꯥꯔꯁ ꯌꯔ, ꯁꯦꯀꯦꯟ ꯌꯔ ꯐꯥꯎ ꯇꯝꯃꯝꯃꯦ꯫ ꯑꯗꯒꯤ ꯑꯣꯖꯥ ꯀꯥꯃꯦꯁꯣꯔꯗ ꯑꯩꯁꯦ ꯕꯤꯁꯥꯔꯗ ꯂꯣꯏꯁꯤꯜꯂꯛꯑꯦ꯫ ꯑꯗꯨꯒ ꯅꯤꯄꯨꯟꯗꯤ ꯑꯩꯁꯦ ꯐꯥꯔꯁ ꯌꯔ ꯇꯧꯔꯝꯃꯒ ꯑꯩꯁꯦ ꯂꯥꯏꯔꯤꯛꯀꯤ ꯂꯥꯏꯟꯗ ꯑꯃꯨꯛ ꯁꯣꯏꯔꯛꯀꯗ꯭ꯔꯥꯅ ꯑꯩꯁꯦ ꯏꯁꯩꯁꯦ ꯑꯃꯨꯛ ꯂꯦꯞꯊꯣꯛꯑꯦꯕꯀꯣ꯫ ꯑꯗꯨꯒ ꯏꯖꯨꯀꯦꯁꯟꯒꯤ ꯍꯥꯏꯔꯒꯅ ꯑꯩꯁꯦ ꯀ꯭ꯂꯥꯁ 1 ꯇꯨ 12ꯁꯤꯅ KV ꯂꯝꯐꯦꯜꯗ ꯁꯦꯟꯇ꯭ꯔꯦꯜ ꯁ꯭ꯀꯨꯜꯗ ꯇꯝꯖꯔꯛꯑꯦ꯫ ꯑꯗꯨꯗꯨꯒ ꯒ꯭ꯔꯦꯖꯨꯑꯦꯁꯟꯁꯤꯅ GP ꯀꯣꯂꯦꯖꯇ, ꯑꯗꯨꯒ ꯃꯥꯁꯇꯔ, MA, MUꯗ ꯁꯕꯖꯦꯛ ꯑꯅꯤ ꯂꯣꯏꯖꯔꯦ, ꯑꯃꯅ ꯏꯖꯨꯀꯦꯁꯟꯗ, ꯑꯃꯅ ꯏꯪꯂꯤꯁꯇ꯫ ꯑꯗꯨꯒ ꯑꯩꯁꯦ ꯂꯥꯏꯕꯛ ꯐꯕ ꯍꯥꯏꯒꯗ꯭ꯔꯥ, ꯊꯕꯛ ꯑꯃꯁꯨ ꯇꯧꯖꯔꯦ꯫ ꯑꯩꯈꯣꯏꯒꯤ ꯉꯁꯥꯏꯒꯤ ꯏꯖꯨꯀꯦꯁꯟ ꯑꯗꯒꯤ ꯏꯪꯂꯤꯁꯇ ꯃꯥꯁꯇꯔ ꯂꯣꯏꯔꯛꯄꯁꯤꯒ, ꯑꯗꯒꯤ ꯉꯁꯥꯏꯒꯤ ꯏꯁꯩꯒꯤ ꯂꯥꯏꯟꯁꯤꯒ ꯌꯥꯝꯅ ꯑꯩꯈꯣꯏꯒꯤ ꯌꯥꯝꯅ ꯂꯥꯞꯅꯕ ꯀꯩꯅꯣ ꯑꯃ ꯑꯣꯏꯔꯤꯁꯦ꯫ ꯑꯩꯈꯣꯏ ꯏꯁꯩꯒꯤ ꯂꯝꯗ ꯈꯣꯡꯗꯥꯕꯤꯔꯛꯀꯦꯅ ꯈꯟꯕꯤꯔꯛꯏꯁꯦ ꯀꯔꯝꯕ ꯃꯇꯝꯗꯒꯤ ꯀꯃꯥꯏꯅ ꯈꯟꯕꯤꯔꯛꯈꯤꯕꯅꯣ? ꯏꯁꯩꯁꯦ ꯑꯩꯅ ꯑꯉꯥꯡ ꯑꯣꯏꯔꯤꯉꯩꯗꯀꯣ, ꯑꯩꯅ ꯄꯤꯛꯏꯉꯩꯗ ꯏꯁꯩꯒ ꯁꯨꯝ ꯉꯪꯉꯛꯄꯁꯦ ꯌꯥꯝꯅ ꯃꯑꯣꯡ ꯇꯥꯏ, ꯏꯁꯩ ꯁꯛꯄꯗ ꯌꯥꯗꯧ ꯃꯥꯜꯂꯦ ꯍꯥꯏꯅ ꯑꯩꯈꯣꯏ ꯃꯃꯤꯅ ꯑꯩꯁꯦ ꯏꯁꯩꯁꯦ ꯇꯝꯍꯟꯁꯤ ꯍꯥꯏꯅ ꯑꯣꯖꯥ ꯑꯁꯦꯝ ꯕꯤꯃꯂꯥꯁꯦ ꯃꯥꯏ ꯃꯅꯥꯛꯇ ꯏꯍꯥꯟ ꯍꯥꯟꯕ ꯑꯩꯁꯦ ꯏꯁꯩ ꯇꯝꯕ ꯑꯗꯨꯃꯥꯏꯅ ꯊꯥꯈꯤ꯫ ꯑꯗꯨꯗꯒꯤ ꯑꯗꯨꯝ ꯏꯁꯩꯁꯦ ꯃꯈꯥ ꯃꯊꯪ ꯃꯊꯪ ꯁꯨꯝ ꯆꯠꯊꯕꯤꯔꯛꯑꯦꯀꯣ꯫ ꯌꯥꯝ ꯅꯨꯡꯉꯥꯏꯖꯩ꯫ ꯑꯩꯈꯣꯏꯒꯤ ꯑꯣꯖꯥ, ꯃꯅꯤꯄꯨꯔꯒꯤ ꯃꯃꯤꯡ ꯂꯩꯔꯕ ꯁꯩꯁꯛꯄꯁꯤꯡ, ꯉꯁꯤꯒꯤ ꯃꯅꯤꯄꯨꯔꯒꯤ ꯁꯃꯥꯖꯁꯤꯗ ꯏꯁꯩ ꯁꯛꯂꯤꯕ ꯑꯗꯨꯒꯨꯝꯂꯕ ꯃꯃꯤꯡ ꯂꯩꯔꯕꯁꯤꯡ ꯑꯁꯤꯕꯨ ꯁꯦꯝꯕꯤꯔꯤꯕ ꯑꯣꯖꯥ ꯑꯁꯦꯝ ꯕꯤꯃꯂꯥꯅ ꯇꯝꯕꯤꯔꯛꯄ ꯑꯗꯨꯒꯨꯝꯂꯕ ꯁꯥꯇ꯭ꯔꯤ ꯑꯃꯅꯦꯅ ꯇꯥꯖꯕꯗ ꯌꯥꯝ ꯅꯨꯡꯉꯥꯏꯖꯩꯀꯣ꯫ ꯑꯗꯨꯒ ꯑꯩꯈꯣꯏꯒꯤ ꯃꯤꯑꯣꯏꯕ ꯑꯃꯅ ꯀꯔꯤꯒꯨꯝꯕ ꯑꯃ ꯇꯧꯒꯦ ꯍꯥꯏꯕ ꯃꯇꯝꯗ, ꯊꯕꯛ ꯑꯃ ꯄꯥꯡꯊꯣꯛꯀꯦ ꯍꯥꯏꯕ ꯃꯇꯝꯗ ꯑꯩꯈꯣꯏꯒꯤ ꯐꯦꯃꯤꯂꯤꯒꯤ ꯁꯞꯄꯣꯔꯠꯁꯦ ꯌꯥꯎꯗ꯭ꯔꯒꯗꯤ ꯌꯥꯗꯦꯕ꯫ ꯑꯗꯣ ꯑꯩꯈꯣꯏꯒꯤ ꯌꯨꯝꯗ ꯂꯩꯔꯤꯉꯩ ꯃꯇꯝꯗ ꯍꯥꯏꯖꯕ ꯇꯥꯔꯦ, ꯐꯦꯃꯤꯂꯤꯒꯤ ꯑꯉꯥꯡ ꯑꯣꯏꯔꯤꯉꯩꯗꯒꯤ ꯏꯁꯩꯒꯤ ꯂꯝꯁꯤꯗ ꯏꯃꯥ ꯄꯥꯕꯨꯡꯒꯤ ꯁꯞꯄꯣꯔꯠꯁꯤꯗꯤ ꯀꯃꯥꯏꯅ ꯂꯩꯕꯤꯔꯛꯈꯤ? ꯑꯗꯨꯗꯤ ꯁꯞꯄꯣꯔꯠꯇꯤ ꯌꯥꯝ ꯊꯤꯅ ꯂꯩꯔꯦ ꯑꯩꯈꯣꯏ ꯐꯦꯃꯤꯂꯤꯒꯤꯗꯤ꯫ ꯍꯥꯏꯗꯤ ꯃꯣꯏꯅ ꯁꯞꯄꯣꯔꯠ ꯇꯧꯔꯛꯇ꯭ꯔꯗꯤ ꯑꯩ ꯁꯤꯒꯤ ꯐꯤꯕꯝꯁꯦ ꯌꯧꯕ ꯉꯝꯗꯧ ꯃꯥꯟꯗꯦꯕ꯫ ꯑꯗ ꯑꯦꯟꯀꯔꯦꯖꯁꯨ ꯌꯥꯝ ꯇꯧꯕꯤꯌꯦ꯫ ꯑꯩꯅ ꯀꯩꯅꯣꯝꯃ ꯇꯧꯒꯦ ꯍꯥꯏꯔꯒꯁꯨ ꯃꯣꯏ ꯃꯌꯥꯝꯅ ꯑꯗꯨꯝ ꯄꯨꯜꯂꯒꯅꯦ, ꯌꯥꯝ ꯁꯞꯄꯣꯔꯇꯤꯞ ꯑꯣꯏꯕꯗꯣ ꯌꯥꯝ ꯑꯣꯏꯌꯦ ꯑꯩꯈꯣꯏ ꯐꯦꯃꯤꯂꯤ ꯑꯗꯨꯒꯤꯗꯤ ꯌꯥꯝꯅ꯫ ꯃꯃꯥꯡꯗ ꯑꯩꯈꯣꯏ ꯑꯣꯖꯥ ꯑꯁꯦꯝ ꯕꯤꯃꯂꯥꯗ ꯇꯝꯕꯤꯔꯛꯑꯦꯅ ꯇꯥꯛꯄꯤꯈ꯭ꯔꯦꯀꯣ꯫ ꯑꯗꯨꯒ ꯑꯣꯖꯥ ꯑꯁꯤ ꯅꯠꯇꯕ ꯑꯇꯣꯞꯄ ꯑꯇꯩ ꯑꯇꯩ ꯀꯅꯥ ꯀꯅꯥ ꯑꯣꯖꯥ ꯒꯨꯔꯨꯁꯤꯡꯒꯤ ꯃꯈꯥꯗ ꯇꯝꯕꯤꯔꯛꯑꯦ? ꯑꯣꯖꯥ ꯑꯁꯦꯝ ꯕꯤꯃꯂꯥ ꯇꯝꯃꯛꯑꯦ, ꯑꯗꯩ ꯑꯣꯖꯥ ꯀ꯭ꯔꯤꯁꯅ, ꯑꯣꯖꯥ ꯀꯥꯃꯦꯁꯣꯔ, ꯑꯣꯖꯥ ꯁꯣꯚꯥ, ꯑꯗꯒꯤ ꯑꯣꯖꯥ ꯖꯤꯇꯦꯟ, ꯑꯣꯖꯥ ꯖꯤꯇꯦꯟꯗ, ꯖꯤꯇꯦꯟ ꯑꯅꯤ ꯂꯩꯀꯣ, ꯑꯣꯖꯥ ꯖꯤꯇꯦꯟꯗ ꯇꯝꯃꯛꯑꯦ, ꯑꯗꯒꯤ ꯑꯣꯖꯥ ꯇꯤꯖꯦꯟ, ꯁꯤ ꯈꯔ ꯑꯗꯨꯝ ꯇꯝꯃꯛꯑꯦ꯫ ꯃꯅꯤꯄꯨꯔꯒꯤ ꯃꯃꯤꯡ ꯂꯩꯕ ꯑꯣꯖꯥꯁꯤꯡꯗ ꯑꯗꯨꯝ ꯇꯝꯕꯤꯔꯛꯑꯦꯅ ꯇꯥꯛꯄꯤꯔꯤ꯫ ꯌꯥꯝ ꯅꯨꯡꯉꯥꯏꯖꯩ꯫ ꯑꯗꯨꯒ ꯑꯩꯈꯣꯏꯒꯤ ꯍꯧꯖꯤꯛ ꯑꯩꯈꯣꯏꯅ ꯎꯖꯔꯤꯕ ꯁ꯭ꯇꯦꯖꯇ ꯁꯛꯏꯕ, ꯑꯗꯒꯤ ꯃꯅꯤꯄꯨꯔꯒꯤ ꯑꯣꯏꯅ ꯂꯩꯔꯤꯕ ꯁꯤꯡꯒꯔꯁꯤꯡꯁꯤ ꯃꯃꯥꯡꯉꯩꯗꯒꯤ ꯑꯩꯈꯣꯏꯒꯤ ꯏꯁꯩꯒꯤ ꯀꯣꯝꯄꯤꯇꯤꯁꯟꯁꯤꯡ ꯁꯤꯟꯕꯤꯔꯛꯄꯁꯤꯡꯗ ꯁꯔꯨꯛ ꯌꯥꯔꯛꯄ ꯃꯌꯥꯝ ꯑꯃ ꯊꯦꯡꯅꯖꯩꯕ꯫ ꯇꯤꯡꯀꯨꯒꯤ ꯑꯣꯏꯅꯗꯤ ꯀꯔꯝ ꯀꯔꯝꯕ ꯀꯣꯝꯄꯤꯇꯤꯁꯟꯁꯤꯡꯗꯗꯤ ꯁꯔꯨꯛ ꯌꯥꯕꯤꯔꯛꯏ? ꯀꯣꯝꯄꯤꯇꯤꯁꯟꯁꯦ ꯑꯩꯗꯤ ꯌꯥꯝꯅꯗꯤ ꯌꯥꯎꯖꯔꯛꯇꯦ, ꯑꯗꯨꯕꯨ ꯑꯩꯅ ꯌꯥꯎꯔꯛꯄꯗ ꯄꯥꯕꯨꯡ ꯄꯍꯥꯔꯤꯒꯤ ꯃꯥꯒꯤ ꯀꯝꯄꯤꯇꯤꯁꯟ ꯑꯃ ꯁꯤꯟꯈꯤꯌꯦ꯫ ꯑꯗꯨꯗꯩꯗꯨꯗ ꯑꯩꯁꯦ ꯑꯗꯨꯗ ꯌꯥꯎꯔꯛꯑꯦ꯫ ꯑꯗꯩꯗꯤ ꯑꯅꯝꯕꯅ ꯑꯩꯗꯤ ꯑꯩꯈꯣꯏꯒꯤ KV ꯁ꯭ꯀꯨꯜꯒꯤꯗꯤ ꯑꯩꯈꯣꯏ ꯁꯣꯁꯦꯜ ꯑꯦꯛꯖꯤꯕꯤꯁꯟ ꯍꯥꯏꯅ ꯃꯄꯥꯟ ꯂꯝꯗ KV ꯃꯌꯥꯝ ꯄꯨꯜꯂꯒꯀꯣ, ꯁꯪꯒꯊꯟꯒꯤ ꯑꯣꯏꯅ ꯇꯧꯋꯦꯕ꯫ ꯑꯗꯨꯗ ꯑꯅꯝꯕ ꯑꯗꯨꯝ ꯁ꯭ꯀꯨꯜꯒꯤꯗ ꯑꯅꯝꯕ ꯌꯥꯎꯔꯛꯑꯦ꯫ ꯁ꯭ꯀꯨꯜꯒꯤꯗꯅ ꯍꯦꯟꯅ ꯁꯛꯄꯤꯔꯛꯑꯦ ꯍꯥꯏꯕꯤꯕꯅꯦ꯫ ꯑꯗꯨꯗ ꯉꯁꯤ ꯐꯥꯎꯕꯗ ꯇꯤꯡꯀꯨꯅ ꯆꯪꯁꯤꯟꯕꯤꯔꯛꯏꯕ ꯑꯩꯈꯣꯏꯒꯤ ꯃ꯭ꯌꯨꯖꯤꯛꯀꯤ ꯖꯔꯅꯤꯁꯤꯗ ꯇꯣꯉꯥꯟ ꯇꯣꯉꯥꯟꯕ ꯑꯦꯋꯥꯔꯗꯁ, ꯇꯣꯉꯥꯟ ꯇꯣꯉꯥꯟꯕ ꯑꯦꯆꯤꯞꯃꯦꯟꯠꯁ ꯃꯌꯥꯝ ꯂꯩꯕꯤꯔꯝꯂꯒꯅꯤ꯫ ꯀꯔꯝ ꯀꯔꯝꯕ ꯄꯟꯕ ꯌꯥꯕꯁꯤꯡꯗꯤ ꯂꯩꯔꯦ? ꯑꯦꯆꯤꯞꯃꯦꯟꯁ ꯍꯥꯏꯔꯒꯗꯤ ꯑꯩꯗꯤ ꯑꯩꯈꯣꯏꯒꯤ ꯀꯩꯅꯣ, ꯁ꯭ꯀꯨꯜꯗ ꯑꯦꯆꯤꯞꯃꯦꯟꯁ ꯈꯔ ꯂꯩꯔꯦꯀꯣ꯫ ꯑꯗꯒꯤ ꯀꯣꯂꯦꯖꯇꯁꯨ, GP ꯀꯣꯂꯦꯖꯇ ꯑꯩꯁꯦ ꯑꯩꯈꯣꯏꯒꯤ ꯌꯨꯠ ꯐꯦꯁꯇꯤꯚꯦꯜꯒꯤ ꯇꯧꯕ ꯀꯥꯟꯗꯣ, ꯑꯗꯩꯗ ꯃꯣꯗꯔꯟ ꯁꯣꯡꯒ ꯄꯦꯇ꯭ꯔꯤꯌꯣꯇꯤꯛ ꯁꯣꯡꯒꯗꯁꯨ ꯑꯩꯅ ꯂꯧꯔꯛꯑꯦ꯫ ꯑꯗꯒꯤ ꯀꯩꯅꯣ, ꯑꯗꯨ ꯈꯔ, ꯑꯗꯩꯗꯤ ꯑꯩꯅ ꯉꯁꯤ ꯁꯛꯄ ꯐꯪꯖꯔꯤꯁꯦ ꯑꯩꯒꯤ ꯑꯦꯆꯤꯞꯃꯦꯟ ꯌꯥꯝ ꯆꯥꯎꯕꯅꯦꯅ ꯍꯥꯏꯖꯅꯤꯡꯉꯦ꯫ ꯑꯗꯨꯒ ꯀꯩꯅꯣ, ꯑꯩꯈꯣꯏꯒꯤ ꯀꯝꯄꯤꯇꯤꯁꯟ ꯑꯃ ꯑꯩꯈꯣꯏꯒꯤ ꯁ꯭ꯇꯦꯠ, ꯗꯤꯁꯇ꯭ꯔꯤꯛꯀꯤ ꯑꯣꯏꯅ ꯑꯩꯈꯣꯏꯒꯤ ꯃꯦꯛꯁꯅ ꯁꯤꯜꯂꯒ ꯑꯃꯈꯛ ꯇꯧꯈꯤꯌꯦꯀꯣ꯫ ꯑꯗꯨꯗꯁꯨ ꯑꯩꯅ ꯗꯤꯁꯇ꯭ꯔꯤꯛ, ꯏꯝꯐꯥꯜ ꯏꯁ ꯗꯤꯁꯇ꯭ꯔꯤꯛꯀꯤ ꯑꯣꯏꯅ ꯑꯩꯅ ꯃꯅꯥ ꯂꯧꯖꯈꯤ꯫ ꯌꯥꯝ ꯅꯨꯡꯉꯥꯏꯖꯩ꯫ ꯉꯁꯤꯃꯛ ꯏꯁꯩ ꯁꯛꯄ ꯐꯪꯂꯤꯕꯁꯤ ꯈ꯭ꯋꯥꯏꯗꯒꯤ ꯆꯥꯎꯕ ꯑꯦꯆꯤꯞꯃꯦꯟ ꯍꯥꯏꯕ ꯑꯗꯨꯒꯨꯝꯂꯕ ꯌꯥꯝꯅ ꯆꯥꯎꯕ ꯊꯃꯣꯏ ꯑꯃꯒ ꯂꯣꯏꯅꯅ ꯍꯥꯏꯕꯤꯔꯤꯕ ꯌꯥꯝ ꯐꯖꯕ ꯋꯥꯈꯜꯂꯣꯟꯅꯤ꯫ ꯌꯥꯝ ꯅꯨꯡꯉꯥꯏꯖꯩ꯫ ꯑꯗꯨꯒ ꯇꯤꯡꯀꯨꯒꯤ ꯑꯩꯈꯣꯏ ꯀꯦꯔꯤꯌꯔꯁꯤꯗꯀꯣ, ꯑꯍꯥꯟꯕ ꯏꯁꯩ ꯍꯥꯏꯖꯕ ꯇꯥꯔꯦ, ꯑꯍꯥꯟꯕ ꯏꯁꯩ ꯔꯦꯀꯣꯔꯗꯤꯡ ꯇꯧꯈꯤꯕ, ꯑꯗꯨ ꯀꯔꯝꯕ ꯏꯁꯩꯅ ꯑꯣꯏꯒꯗꯣꯏꯅꯣ? ꯏꯍꯥꯟ ꯍꯥꯟꯕ ꯏꯁꯩ ꯇꯧꯈꯤꯕ ꯍꯥꯏꯔꯗꯤ ꯑꯣꯖꯥ ꯀꯥꯃꯦꯁꯣꯔꯒꯤ ꯃꯈꯥꯗꯀꯣ, ꯗꯥ ꯔꯥꯍꯨꯜ ꯑꯩꯅ, ꯃꯥꯅ ꯏꯁꯩ ꯁꯨꯔ ꯄꯥꯟꯕꯤꯔꯒ ꯑꯣꯖꯥ ꯀꯥꯃꯦꯁꯣꯔꯒꯤ ꯃꯈꯥꯗ ꯑꯩꯈꯣꯏꯁꯦ ꯃꯤ ꯃꯔꯤ ꯃꯔꯤ ꯑꯗꯨꯃꯥꯏꯅ ꯈꯥꯏꯗꯣꯛꯑꯒꯀꯣ, ꯑꯣꯗꯤꯑꯣ ꯀꯦꯁꯦꯠꯀꯤ ꯃꯇꯝꯗꯅꯦ, ꯑꯗꯨꯗ ꯏꯁꯩ ꯐꯣꯡꯈꯤꯌꯦ, Band of Sister, Sweet Sister ꯍꯥꯏꯔꯒ꯫ ꯑꯩꯈꯣꯏꯁꯦ ꯑꯗꯨꯗ ꯑꯍꯥꯟꯕ ꯏꯁꯩ ꯐꯣꯡꯕꯅꯦ꯫ ꯍꯥꯏꯔꯤꯕ ꯑꯍꯥꯟꯕ ꯏꯁꯩ ꯑꯁꯤ ꯅꯤꯡꯁꯤꯡꯕꯤꯔꯒꯗꯤ ꯃꯇꯦꯛ ꯑꯃꯇꯪ ꯈꯨꯗꯣꯜ ꯇꯝꯕꯤꯌꯨ꯫ ꯌꯥꯏꯌꯦ꯫ ꯆꯝꯂꯕꯤ ꯅꯤꯉꯣꯜ ꯏꯇꯧꯁꯦ ꯎꯕꯗ ꯍꯣꯡꯈ꯭ꯔꯕꯔꯥ ꯅꯪꯒꯤ ꯄꯨꯛꯅꯤꯡ ꯋꯥꯈꯜ? ꯇꯥꯈꯤꯗꯕ ꯀꯨꯏꯔꯦ ꯅꯨꯡꯁꯤꯔꯕ ꯈꯣꯟꯖꯦꯜ, ꯎꯈꯤꯗꯕ ꯀꯨꯏꯔꯦ ꯅꯨꯡꯁꯤꯔꯕ ꯃꯥꯏꯊꯣꯡ꯫ ꯁꯤ ꯏꯁꯩꯁꯦ꯫ ꯌꯥꯝ ꯐꯖꯅ ꯈꯨꯗꯣꯜ ꯇꯝꯕꯤꯔꯤ꯫ Thank you so much. ꯑꯗꯨꯒ ꯍꯧꯖꯤꯛ ꯐꯥꯎꯕꯗ ꯇꯤꯡꯀꯨꯅ ꯁꯛꯄꯤꯔꯛꯄ ꯏꯁꯩꯒꯤ ꯖꯔꯅꯤꯁꯤꯗ ꯆꯪꯁꯤꯟꯕꯤꯔꯛꯏꯁꯤꯗ ꯏꯁꯩ ꯃꯌꯥꯝ ꯑꯃ ꯈꯨꯗꯣꯜ ꯇꯝꯕꯤꯈ꯭ꯔꯦ꯫ ꯃꯅꯤꯄꯨꯔ ꯃꯤꯌꯥꯝꯅ ꯈꯪꯕꯤꯕ, ꯑꯩꯈꯣꯏꯒꯤ ꯋꯥꯏꯗꯂꯤ ꯑꯦꯛꯁꯦꯞ ꯇꯧꯕꯤꯕ ꯃꯌꯥꯝ ꯑꯃ ꯂꯩꯈ꯭ꯔꯦ꯫ ꯉꯁꯤ ꯐꯥꯎꯕꯗ ꯏꯁꯩ ꯀꯌꯥꯃꯨꯛꯇꯤ ꯁꯛꯄꯤꯈ꯭ꯔꯦ? ꯏꯁꯩꯁꯦ ꯑꯩꯅ ꯆꯥꯎꯔꯥꯛꯄ ꯑꯔꯥꯎꯟꯗ ꯍꯥꯏꯖꯔꯒꯦꯀꯣ, ꯄꯨꯔꯥ ꯑꯩ ꯑꯦꯛꯖꯦꯛꯇꯤ ꯈꯪꯗ꯭ꯔꯦꯕ꯫ 100 ꯁꯨꯃꯥꯏꯅ꯫ ꯍꯥꯏꯔꯤꯕꯁꯤ ꯃꯅꯤꯄꯨꯔꯤ ꯃ꯭ꯌꯨꯖꯤꯛ ꯚꯤꯗꯤꯑꯣ ꯑꯦꯜꯕꯝꯒꯤ ꯑꯣꯏꯗꯣꯏꯔꯥ, ꯑꯗꯨꯒ ꯐꯤꯜꯝꯒꯤ ꯀꯔꯝ ꯀꯔꯝꯕꯁꯤꯡ? ꯍꯣꯏ, ꯐꯤꯜꯝꯒꯤꯁꯨ ꯌꯥꯎꯔꯦ, ꯑꯦꯜꯕꯝꯒꯤꯁꯨ ꯌꯥꯎꯔꯦ ꯑꯗꯨꯝ꯫ ꯄꯨꯂꯞ ꯄꯨꯟꯁꯤꯜꯂꯒꯅꯦꯕ ꯍꯥꯏꯕꯤꯔꯤꯁꯦ꯫ ꯌꯥꯝ ꯅꯨꯡꯉꯥꯏꯖꯩ꯫ ꯑꯗꯨꯒ ꯍꯧꯖꯤꯛ ꯐꯥꯎꯕꯗ ꯐꯣꯛ ꯐꯣꯡꯒꯗꯕ, ꯅꯧꯅ ꯐꯣꯡꯒꯗꯕ ꯏꯁꯩꯁꯤꯡꯗꯨ ꯂꯩꯕꯤꯕ꯭ꯔꯥ? ꯅꯧꯅ ꯐꯣꯡꯒꯗꯕꯁꯦ ꯂꯩꯗꯤ ꯂꯩ꯫ ꯑꯗꯨꯕꯨ ꯍꯣꯏ, ꯍꯧꯖꯤꯛꯃꯛꯀꯤꯗꯤ ꯐꯣꯡꯗ꯭ꯔꯤ, ꯐꯣꯡꯗꯤ ꯐꯣꯡꯉꯛꯑꯅꯤ, ꯈꯔꯗꯤ ꯁꯣꯏꯗꯅꯃꯛꯀꯤ ꯂꯩ꯫ ꯐꯣꯡꯉꯛꯀꯗꯕ, ꯍꯣꯏ, ꯍꯣꯏ꯫ ꯑꯩꯈꯣꯏꯒꯤ ꯐꯨꯝꯗꯨꯅ ꯊꯝꯕ ꯈꯔꯗꯤ ꯂꯩꯔꯦꯅ ꯁꯨꯃꯥꯏꯅ ꯊꯝꯖꯒꯦ꯫ ꯍꯣꯏ꯫ ꯑꯗꯨꯒ ꯃꯈꯥ ꯇꯥꯖꯔꯛꯄꯁꯤꯗ ꯃꯤꯌꯥꯝꯗ ꯇꯤꯡꯀꯨ ꯄꯥꯎꯅꯝ ꯍꯥꯏꯕꯁꯤ ꯀꯅꯥꯅꯣꯁꯦ ꯁꯛ ꯇꯥꯛꯈꯤꯕ ꯏꯁꯩ ꯍꯥꯏꯖꯕ ꯇꯥꯔꯦ꯫ ꯃꯁꯤ ꯀꯔꯝꯕ ꯏꯁꯩꯅ ꯁꯛ ꯇꯥꯛꯈꯤ? ꯁꯤꯒꯤ ꯏꯁꯩꯁꯦ ꯑꯩꯅ ꯁꯨꯝ ꯈꯟꯖꯕꯗ ꯑꯩꯅ ꯁꯛꯆꯈꯤꯕ ꯄꯥꯝꯖꯗꯦ ꯑꯩꯗꯤ ꯏꯇꯥ ꯊꯤꯀꯥꯗꯥꯔꯁꯦꯅ ꯇꯧꯕ ꯏꯁꯩ ꯑꯃ ꯂꯩꯈꯤ꯫ ꯇꯥ ꯃꯅꯥꯎꯅ ꯁꯦꯝꯕꯤꯈꯤꯕꯅꯦ꯫ ꯑꯗꯨ ꯏꯁꯩꯗꯨꯅ ꯁꯛ ꯇꯥꯛꯄ꯭ꯔꯥ ꯍꯥꯏꯅ ꯑꯩꯅ ꯈꯟꯖꯩ꯫ ꯍꯥꯏꯔꯤꯕ ꯏꯁꯩꯁꯤꯁꯨ ꯑꯩꯈꯣꯏꯒꯤ ꯉꯁꯤꯒꯤ ꯚ꯭ꯌꯨꯋꯔꯁꯤꯡꯁꯤꯅ ꯁꯣꯏꯗꯅꯃꯛꯀꯤ ꯇꯥꯅꯤꯡꯉꯝꯒꯅꯤ ꯍꯥꯏꯕꯁꯦ, ꯍꯣꯏ, ꯑꯩꯒꯤ ꯋꯥꯈꯜꯗ ꯂꯩꯖꯩ꯫ ꯑꯗꯨꯅ ꯃꯇꯦꯛ ꯑꯃꯇꯪ ꯈꯨꯗꯣꯜ ꯇꯝꯕꯤꯌꯨ꯫ ꯌꯥꯏꯌꯦ꯫ ꯄꯥꯝꯖꯗꯦ ꯑꯩꯗꯤ ꯏꯇꯥ ꯊꯤꯀꯥꯗꯥꯔꯁꯦ, ꯁꯝꯀꯛ ꯂꯥꯀꯛ ꯀꯣꯏꯈꯥꯛ ꯂꯈꯥꯛ ꯃꯤꯠꯌꯦꯡ ꯅꯥꯌꯦꯡ ꯍꯪꯒꯣꯏꯈ꯭ꯔꯦꯗ ꯏꯇꯥ꯫ ꯁꯤꯒꯤ ꯏꯁꯩꯁꯦ꯫ ꯌꯥꯝ ꯅꯨꯡꯉꯥꯏꯖꯩ, ꯌꯥꯝ ꯐꯖꯅꯁꯨ ꯈꯨꯗꯣꯜ ꯇꯝꯕꯤꯔꯤꯀꯣ꯫ ꯍꯣꯏ꯫ ꯇꯣꯉꯥꯟ ꯇꯣꯉꯥꯟꯕ ꯑꯩꯈꯣꯏꯒꯤ ꯃꯅꯤꯄꯨꯔꯗꯕꯨ ꯑꯣꯏꯔꯣ, ꯃꯄꯥꯟꯗꯕꯨ ꯑꯣꯏꯔꯣ, ꯂꯩꯔꯤꯕ ꯑꯩꯈꯣꯏꯒꯤ ꯑꯥꯔꯇꯤꯁꯁꯤꯡꯁꯤꯅ, ꯏꯁꯩ ꯁꯛꯄ ꯁꯤꯡꯒꯔꯁꯤꯡꯁꯤꯅ ꯃꯥꯒꯤ ꯃꯥꯒꯤ ꯑꯣꯏꯕ ꯃ꯭ꯌꯨꯖꯤꯛꯀꯤ ꯋꯥꯍꯟꯊꯣꯛ ꯂꯣꯏꯅꯃꯛ ꯄꯤꯅꯩꯀꯣ꯫ ꯇꯤꯡꯀꯨꯅ ꯁꯤꯡꯒꯔ ꯑꯃ ꯑꯣꯏꯅ, ꯃ꯭ꯌꯨꯖꯤꯁꯤꯌꯟ ꯑꯃ ꯑꯣꯏꯅ, ꯑꯗꯨꯒ ꯃ꯭ꯌꯨꯖꯤꯛꯀ ꯃꯔꯤ ꯂꯩꯅꯕ ꯃꯤ ꯑꯃ ꯑꯣꯏꯅ, ꯏꯁꯩ ꯍꯥꯏꯕꯁꯦ ꯀꯔꯤꯅꯦꯅ ꯈꯟꯕꯤ? ꯏꯁꯩ ꯍꯥꯏꯕꯁꯦ ꯑꯩꯒꯤ ꯋꯥꯈꯜꯗꯗꯤ ꯑꯩꯈꯣꯏꯒꯤ ꯃꯅꯨꯡꯗꯒꯤ, ꯃꯥꯒꯤ ꯃꯅꯨꯡꯗꯒꯤ ꯊꯣꯛꯂꯛꯄꯁꯦ, ꯃꯅꯨꯡꯗꯒꯤ ꯑꯩꯈꯣꯏꯒꯤ ꯃꯁꯥꯒꯤ ꯏꯟꯕꯣꯔꯟ ꯀ꯭ꯋꯥꯂꯤꯇꯤ ꯑꯃ ꯌꯥꯎꯕ, ꯌꯥꯎꯔꯒ ꯑꯩꯈꯣꯏꯒꯤ ꯏꯁꯩ ꯉꯪꯊꯣꯔꯛꯄꯗ ꯑꯩꯈꯣꯏꯒꯤ ꯃꯉꯣꯟꯗ ꯆꯥꯟꯅꯕ ꯍꯥꯏꯇꯥꯔꯦ, ꯀꯃꯥꯏꯅ ꯍꯥꯏꯗꯣꯏꯅꯣ ꯈꯪꯗ꯭ꯔꯦ꯫ ꯃꯤꯉꯣꯟꯗ ꯑꯩꯈꯣꯏꯒꯤ ꯁꯨꯝꯍꯠꯄ ꯉꯝꯕ, ꯍꯣꯏ, ꯍꯣꯏ, ꯑꯗꯨꯒꯨꯝꯂꯕ, ꯍꯣꯏ, ꯒꯨꯟꯁꯤꯡ ꯆꯦꯟꯕ꯫ ꯁꯤꯒꯨꯝꯕꯁꯦꯅ ꯍꯥꯏꯅꯤꯡꯉꯦ꯫ ꯌꯥꯝ ꯅꯨꯡꯉꯥꯏꯖꯩ꯫ ꯑꯗꯨꯒ ꯑꯩꯈꯣꯏꯒꯤ ꯌꯥꯝꯅ ꯉꯛꯄ, ꯑꯩꯈꯣꯏꯅ ꯊꯦꯡꯅꯖꯕꯗ ꯌꯥꯝꯅ ꯉꯛꯆꯕ ꯍꯥꯏꯕ ꯇꯥꯔꯦ, ꯑꯩꯈꯣꯏꯒꯤ ꯌꯥꯝ ꯊꯥꯖꯗꯅ ꯑꯩꯈꯣꯏ ꯊꯃꯣꯏꯁꯨ ꯅꯪꯒꯤꯅꯤ ꯍꯥꯏꯕ 2015ꯗ, ꯍꯣꯏ, ꯐꯣꯡꯈꯤꯕ ꯃ꯭ꯌꯨꯖꯤꯛ ꯚꯤꯗꯤꯑꯣ ꯑꯦꯜꯕꯝ ꯑꯃꯈꯛꯇ ꯑꯦꯛꯇꯤꯡꯗꯁꯨ ꯈꯣꯡꯗꯥꯕꯤꯔꯝꯃꯦ꯫ ꯏꯁꯩꯒꯤ ꯂꯝꯗ ꯂꯩꯕꯤꯔꯝꯃꯒ ꯑꯦꯛꯇꯤꯡꯗ ꯑꯃꯨꯛ ꯈꯣꯡꯗꯥꯕꯤꯔꯛꯏꯁꯦ, ꯃꯁꯤꯒꯤ ꯖꯔꯅꯤꯁꯤꯒꯤ ꯋꯥꯔꯤ ꯁꯝꯂꯞꯄ ꯑꯝꯇ ꯍꯥꯏꯕꯤꯌꯨ꯫ ꯑꯗꯨꯒꯤ ꯖꯔꯅꯤ ꯍꯥꯏꯇꯥꯔꯒꯗꯤ, ꯑꯗꯨꯒꯤ ꯏꯁꯩꯁꯦ ꯗꯥ ꯗꯤꯅ ꯑꯣꯏꯅꯥꯝꯅ ꯏꯁꯩ ꯁꯨꯔ ꯄꯥꯟꯕꯤꯕꯅꯦꯀꯣ꯫ ꯑꯗꯨꯗ ꯏꯁꯩꯁꯦ ꯑꯩꯈꯣꯏꯒꯤ ꯁꯤꯡꯒꯔꯁꯨ ꯌꯥꯎꯔꯒ, ꯁꯤꯡꯒꯔꯁꯤ ꯌꯥꯎꯔꯒ ꯇꯧꯔꯁꯦ ꯈꯣꯠꯂꯁꯦꯅ ꯑꯗꯨꯃꯥꯏꯅ ꯃꯣꯏꯅ ꯑꯩꯉꯣꯟꯗ ꯍꯥꯏꯔꯛꯄ ꯍꯥꯏꯇꯥꯔꯦ꯫ ꯑꯗ ꯑꯩꯅꯗꯤ ꯍꯥꯏꯌꯦꯕ, "ꯑꯁ, ꯑꯩꯅ ꯇꯧꯗꯣꯏꯁꯤꯕꯨ ꯍꯩꯗꯣꯏꯔꯥ, ꯃꯤꯅ ꯑꯝꯇ ꯌꯦꯡꯕꯤꯗꯗꯅ" ꯑꯗꯨꯃꯥꯏꯅꯗꯤ ꯍꯥꯏ꯫ ꯑꯗꯨ ꯑꯣꯏꯇꯥꯔꯁꯨ ꯁꯤꯡꯒꯔ ꯑꯃ ꯑꯣꯏꯅ ꯊꯣꯛꯑꯒ ꯇꯧꯁꯦ ꯈꯣꯠꯁꯦꯅ ꯑꯗꯨꯃꯥꯏꯅ ꯇꯧꯈꯤꯕꯅꯦ ꯃꯌꯥꯝ ꯒ꯭ꯔꯨꯞ꯫ ꯍꯥꯏꯔꯤꯕ ꯑꯩꯈꯣꯏꯒꯤ ꯑꯦꯜꯕꯝꯁꯤ ꯅꯠꯇꯕ, ꯃꯁꯤꯒꯤ ꯃꯃꯥꯡꯗ ꯅꯠꯇ꯭ꯔꯒ ꯃꯇꯨꯡꯗ ꯑꯇꯣꯞꯄ ꯑꯦꯛ ꯇꯧꯈꯤꯕꯁꯤꯡꯗꯤ ꯂꯩꯕꯤꯕ꯭ꯔꯥ? ꯍꯣꯏ, ꯑꯗꯨꯗꯤ ꯈꯔ ꯈꯔꯗꯤ ꯑꯗꯨꯝ ꯌꯥꯎꯈ꯭ꯔꯦ, ꯃꯔꯛ ꯃꯔꯛꯇ, ꯍꯥꯏꯕꯗꯤ ꯁꯤꯡꯒꯔꯒꯤ ꯄꯥꯔꯠꯇꯀꯣ ꯈꯤꯇꯪ ꯈꯤꯇꯪ ꯁꯛꯄ ꯑꯗꯨꯝ, ꯌꯥꯝ ꯅꯨꯡꯉꯥꯏꯖꯩ꯫ ꯑꯗꯨꯒ ꯑꯩꯈꯣꯏꯅ ꯁꯨꯝ ꯇꯤꯡꯀꯨ ꯄꯥꯎꯅꯝꯒꯤ ꯃꯇꯥꯡꯗ ꯁꯨꯝ ꯊꯤꯖꯤꯟꯖꯔꯛꯄ ꯃꯇꯝꯗ, ꯑꯩꯈꯣꯏ ꯇꯣꯉꯥꯟ ꯇꯣꯉꯥꯟꯕ ꯁꯣꯁꯦꯜ ꯀꯣꯖꯁꯤꯡꯗ ꯑꯩꯈꯣꯏꯒꯤ ꯊꯕꯛ ꯇꯧꯕꯤꯔꯝꯕꯒꯤ ꯑꯗꯨꯒꯨꯝꯕ ꯃꯌꯥꯝ ꯑꯃ ꯊꯦꯡꯅꯖꯩꯕ꯫ ꯁꯝꯅ ꯍꯥꯏꯖꯔꯕꯗ, ꯋꯥꯔꯜ ꯑꯦꯗꯁ ꯗꯦꯒꯤꯗꯃꯛꯇ ꯀꯦꯝꯄꯦꯟ ꯆꯠꯄ ꯌꯥꯎꯕꯤꯕꯒꯨꯝꯕ, ꯁꯤꯒꯨꯝꯕ ꯁꯣꯁꯦꯜ ꯀꯣꯖꯦꯁꯁꯤꯡꯒꯤꯗꯃꯛꯇ ꯊꯕꯛ ꯇꯧꯕꯤꯕꯁꯦ ꯀꯔꯝ ꯀꯔꯝꯕꯁꯤꯡꯗ ꯇꯧꯕꯤꯈ꯭ꯔꯦ? ꯍꯣꯏ, ꯍꯧꯖꯤꯛꯀꯤ ꯋꯥꯔꯜ ꯑꯦꯗꯁ ꯗꯦꯒꯤꯗꯨꯗ ꯆꯠꯄ ꯌꯥꯎꯔꯦ꯫ ꯑꯗꯨꯗ ꯑꯇꯩ ꯍꯥꯏꯔꯒꯗꯤ, ꯑꯗꯨ ꯋꯥꯔꯜ ꯑꯦꯗꯁ ꯗꯦ, ꯑꯦꯗꯁ ꯗꯦꯒ ꯃꯔꯤ ꯂꯩꯅꯕ ꯑꯩꯅ ꯉꯁꯥꯏ ꯍꯥꯏꯖꯈꯤꯕꯗ, ꯑꯩꯒꯤ ꯑꯦꯆꯤꯞꯃꯦꯟꯗ ꯑꯩꯈꯣꯏꯒꯤ ꯗꯤꯁꯇ꯭ꯔꯤꯛꯉꯩꯒꯤ ꯀꯣꯝꯄꯤꯇꯤꯁꯟ ꯇꯧꯈꯤꯕꯗ, ꯑꯩꯈꯣꯏ ꯃꯅꯤꯄꯨꯔ ꯑꯥꯏꯗꯜ ꯍꯥꯏꯅ ꯑꯃ ꯇꯧꯈꯤꯕꯗꯣ, ꯑꯗꯨꯁꯨ ꯇꯧꯖꯈ꯭ꯔꯦꯀꯣ꯫ ꯑꯗꯨꯒ ꯑꯩꯅ ꯑꯗꯨꯝ ꯑꯩꯈꯣꯏꯒꯤ ꯂꯩꯀꯥꯏꯒꯤ ꯀ꯭ꯂꯕꯀꯨꯝꯕꯗ, ꯍꯥꯏꯕꯗꯤ ꯑꯩꯅꯒ ꯁꯤꯜꯂꯒ ꯑꯩꯈꯣꯏꯒꯤ ꯃꯧ ꯑꯣꯏꯔꯕꯁꯤꯡ, ꯑꯩꯈꯣꯏꯒꯤ ꯃꯤꯁꯦꯁ ꯀꯣ, ꯃꯣꯏꯒꯨꯝꯕꯒꯤ ꯑꯩꯅ ꯕ꯭ꯌꯨꯇꯤ ꯀꯣꯟꯇꯦꯁ ꯑꯃꯒ ꯇꯧꯖꯈꯤ, ꯑꯩꯅ ꯁꯤꯜꯂꯒ꯫ ꯑꯩꯅ ꯉꯝꯖꯕ ꯈꯔ ꯃꯣꯏꯗ, ꯑꯩꯈꯣꯏꯒꯤ ꯃꯣꯏꯒꯤ ꯇꯦꯂꯦꯟꯉꯩꯁꯨ, ꯍꯥꯏꯕꯗꯤ ꯃꯧ ꯑꯣꯏꯕ ꯍꯥꯏꯁꯦ ꯂꯣꯏꯅꯃꯛ ꯏꯃꯨꯡꯒꯤ ꯊꯕꯛ ꯏꯪꯈꯥꯡ ꯁꯨꯔ ꯈꯣꯠꯂꯒ ꯂꯣꯏ ꯂꯩꯈꯤꯕꯅꯤꯅ, ꯑꯩꯅ ꯑꯁ ꯃꯧꯉꯩꯒꯤ ꯏꯟꯇꯔꯦꯁꯇ ꯑꯃꯗꯤ ꯁꯤꯟꯒꯦ ꯈꯣꯠꯀꯦꯅ ꯑꯩꯅ ꯑꯗꯨꯃꯥꯏꯅꯁꯨ ꯇꯧꯖꯕ ꯑꯗꯨꯝ ꯂꯩꯈꯤ꯫ ꯉꯁꯥꯏ ꯃꯃꯥꯡꯗ ꯇꯥꯛꯄꯤꯈꯤꯕꯗ, ꯑꯩꯈꯣꯏ ꯏꯁꯩ ꯅꯣꯡꯃꯥꯏꯒꯤ ꯂꯝꯁꯤꯗ ꯌꯥꯝꯅ ꯑꯉꯥꯡ ꯑꯣꯏꯔꯤꯉꯩ ꯃꯇꯝꯗꯒꯤ ꯊꯋꯥꯏ ꯌꯥꯎꯕꯤꯔꯛꯑꯦꯅ ꯇꯥꯛꯄꯤꯈ꯭ꯔꯦꯀꯣ꯫ ꯑꯗꯣ ꯃꯇꯝꯗꯨꯗ, ꯑꯉꯥꯡ ꯑꯣꯏꯔꯤꯉꯩ ꯃꯇꯝꯗꯨꯗ ꯑꯩꯅ ꯁꯤꯡꯒꯔ ꯑꯃ ꯑꯣꯏꯔꯒꯗꯤ ꯁꯤꯒꯨꯝꯕ ꯁꯤꯡꯒꯔ ꯑꯃ ꯑꯣꯏꯅꯤꯡꯉꯤ ꯍꯥꯏꯕ ꯏꯟꯁꯄꯤꯔꯦꯁꯟ ꯄꯤꯈꯤꯕ ꯑꯗꯨꯒꯨꯝꯕ ꯔꯣꯜ ꯃꯣꯗꯦꯜ ꯍꯥꯏꯖꯕ ꯇꯥꯔꯦ, ꯑꯗꯨꯒꯨꯝꯕ ꯁꯤꯡꯒꯔ ꯂꯩꯕꯤꯕ꯭ꯔꯥ? ꯏꯟꯁꯄꯤꯔꯦꯁꯟ ꯍꯥꯏꯔꯒꯗꯤ ꯑꯩꯅ ꯄꯥꯝꯖꯈꯤꯕꯁꯦ ꯑꯩꯈꯣꯏꯒꯤ ꯕꯣꯂꯤꯋꯨꯗꯇꯗꯤ ꯑꯣꯏꯔꯅꯤꯀꯣ꯫ ꯁꯨꯅꯤꯙꯤ ꯆꯧꯍꯥꯟꯁꯦ, ꯃꯥꯁꯦ ꯑꯩꯅ ꯑꯉꯥꯡ ꯑꯣꯏꯔꯤꯉꯩꯗ ꯑꯗꯨꯝ ꯌꯦꯡꯕꯗ ꯑꯩꯈꯣꯏꯒꯤ ꯃꯥꯗꯧꯅ ꯌꯥꯝ ꯁꯛꯅꯤꯡꯕꯗꯣ, ꯍꯥꯏꯕꯗꯤ ꯃꯥꯅ ꯁꯛꯇꯣꯔꯛꯄ, ꯃꯥꯅ ꯄꯔꯐꯣꯔꯝ ꯇꯧꯔꯛꯄꯁꯦ ꯌꯥꯝ ꯅꯨꯡꯉꯥꯏꯈꯤꯕ꯫ ꯑꯗꯣ ꯃꯥꯁꯦ ꯑꯩꯅ ꯕꯣꯂꯤꯋꯨꯗꯀꯤꯗꯗꯤ ꯃꯥꯁꯦ ꯄꯥꯝꯖꯩꯌꯦ꯫ ꯌꯥꯝ ꯅꯨꯡꯉꯥꯏꯖꯩ ꯑꯄꯥꯝꯕ ꯐꯣꯡꯗꯣꯛꯄꯤꯕ꯫ ꯑꯗꯨꯒ ꯃꯔꯛꯁꯤꯗ ꯑꯩꯈꯣꯏ ꯋꯥꯔꯤꯗꯤ ꯌꯥꯝ ꯅꯨꯡꯉꯥꯏꯔꯤ, ꯑꯗꯨꯕꯨ ꯑꯩꯈꯣꯏꯒꯤ ꯚ꯭ꯌꯨꯋꯔꯁꯤꯡꯁꯤꯅ ꯁꯤꯡꯒꯔ ꯑꯃ ꯀꯧꯔꯒ ꯁꯨꯝ ꯋꯥꯔꯤ ꯁꯥꯔꯒ ꯂꯩꯔꯦ, ꯏꯁꯩꯗꯤ ꯃꯔꯛ ꯃꯔꯛꯇꯗꯪ ꯁꯛꯑꯦ ꯍꯥꯏꯕꯒꯤ ꯑꯗꯨꯒꯨꯝꯕ ꯀꯝꯄ꯭ꯂꯦꯟ ꯑꯃ ꯁꯣꯏꯗꯅ ꯂꯥꯛꯑꯅꯤ꯫ ꯑꯗꯨꯅ ꯏꯁꯩ ꯏꯁꯥꯅ ꯄꯥꯝꯕꯤꯕ, ꯏꯁꯩꯅ ꯏꯁꯥꯅ ꯁꯛꯄꯤꯈꯤꯕ ꯏꯁꯩꯁꯤꯡꯒꯤ ꯃꯔꯛꯇꯒꯤ ꯑꯃꯈꯛꯇꯪ ꯈꯨꯗꯣꯜ ꯇꯝꯕꯤꯌꯨ꯫ ꯌꯥꯏ, ꯇꯝꯖꯒꯦ꯫ ꯅꯨꯡꯁꯤꯕ ꯅꯪꯕꯨ ꯀꯩꯗꯒꯤ ꯂꯥꯛꯄꯅꯣ? ꯀꯅꯥꯅ ꯅꯪꯕꯨ ꯊꯥꯔꯛꯄꯅꯣ? ꯀꯔꯤꯒꯤꯗꯃꯛ ꯂꯥꯛꯄꯅꯣ? ꯀꯔꯤꯒꯤꯗꯃꯛ ꯂꯥꯛꯄꯅꯣ? ꯅꯨꯡꯁꯤꯕ ꯅꯪꯕꯨ꯫ ꯌꯥꯝ ꯐꯖꯅ ꯈꯨꯗꯣꯜ ꯇꯝꯕꯤꯔꯤꯀꯣ꯫ ꯍꯣꯏ꯫ ꯌꯥꯝ ꯅꯨꯡꯉꯥꯏꯖꯩ꯫ ꯑꯗꯨꯒ ꯃꯈꯥ ꯇꯥꯕꯗ ꯂꯥꯛꯆꯅꯤꯡꯉꯤꯁꯦ, ꯑꯩꯈꯣꯏ ꯁꯨꯃꯥꯏꯅ ꯌꯥꯝ ꯐꯖꯕ ꯏꯁꯩ ꯑꯃ ꯃꯌꯥꯝꯅ ꯋꯥꯏꯗꯂꯤ ꯑꯦꯛꯁꯦꯞ ꯇꯧꯕ ꯏꯁꯩꯁꯦ ꯑꯩꯈꯣꯏꯒꯤ ꯀꯣꯃꯦꯗꯤ ꯑꯣꯏꯅ ꯑꯩꯈꯣꯏꯒꯤ ꯀꯅꯥꯒꯨꯝꯕ ꯈꯔꯅ ꯄꯨꯊꯣꯛꯑꯒ ꯁꯛꯄꯤꯔꯛꯄ, ꯑꯗꯒꯤ ꯑꯩꯈꯣꯏꯒꯤ ꯄꯦꯔꯣꯗꯤ ꯑꯣꯏꯅ ꯄꯨꯊꯣꯔꯛꯄ ꯃꯌꯥꯝ, ꯁꯤꯒꯨꯝꯕ ꯃꯌꯥꯝ ꯑꯃ ꯍꯧꯖꯤꯛꯀꯤ ꯃꯇꯝꯁꯤꯗꯗꯤ ꯑꯩꯈꯣꯏ ꯁꯣꯁꯤꯌꯦꯜ ꯃꯦꯗꯤꯌꯥꯁꯤꯗ ꯃꯌꯥꯝ ꯑꯃ ꯊꯦꯡꯅꯔꯦꯕ꯫ ꯍꯣꯏ, ꯍꯣꯏ꯫ ꯃꯁꯤ ꯇꯤꯡꯀꯨꯒꯤ ꯑꯩꯈꯣꯏ ꯏꯁꯩ ꯑꯃꯗ ꯁꯨꯃꯥꯏꯅ ꯂꯥꯛꯄ ꯃꯇꯝꯗ ꯇꯤꯡꯀꯨꯅ ꯀꯃꯥꯏꯅ ꯈꯟꯕꯤ? ꯑꯁ, ꯑꯩꯗꯤ ꯌꯥꯝ ꯅꯨꯡꯉꯥꯏꯌꯦ꯫ ꯌꯥꯝ ꯍꯔꯥꯎꯋꯦ, ꯍꯥꯏꯕꯗꯤ ꯑꯩꯒꯤ ꯏꯁꯩꯗꯨꯕꯨ ꯃꯤꯅ ꯄꯥꯝꯅ ꯇꯧꯕꯤꯔꯛꯄ ꯍꯥꯏꯕꯁꯦ ꯑꯩꯒꯤ ꯍꯥꯏꯕꯗꯤ ꯌꯥꯝ ꯍꯔꯥꯎꯅꯤꯡꯉꯥꯏꯅꯤ ꯍꯥꯏꯇꯥꯔꯦ꯫ ꯌꯥꯝ ꯅꯨꯡꯉꯥꯏ, ꯄꯦꯔꯣꯗꯤꯅ ꯑꯗꯨꯃꯥꯏꯅꯒ ꯁꯨꯝ ꯇꯧꯕꯤꯔꯛꯄ, ꯄꯦꯔꯣꯗꯤ ꯅꯠꯇ꯭ꯔꯒꯁꯨ ꯃꯌꯥꯝꯅꯒ ꯁꯨꯝ ꯇꯧꯕꯤꯔꯛꯄꯁꯦ ꯑꯩꯗꯤ ꯌꯥꯝ ꯆꯥꯎꯊꯣꯛꯆꯩ, ꯌꯥꯝ ꯅꯨꯡꯉꯥꯏꯖꯩ꯫ ꯑꯗꯣ ꯇꯤꯡꯀꯨꯒꯤ ꯑꯩꯈꯣꯏꯒꯤ ꯃ꯭ꯌꯨꯖꯤꯀꯦꯜ ꯖꯔꯅꯤꯁꯤꯗ ꯃꯅꯤꯄꯨꯔꯗ ꯃꯅꯤꯄꯨꯔꯤ ꯃꯇꯝ ꯏꯁꯩꯗ, ꯑꯗꯒꯤ ꯐꯤꯂꯝꯒꯤ ꯏꯁꯩꯗ, ꯇꯣꯉꯥꯟ ꯇꯣꯉꯥꯟꯕ ꯏꯁꯩꯁꯤꯡꯁꯤꯗ ꯈꯣꯡꯗꯥꯕꯤꯔꯛꯄ ꯃꯇꯝꯗ ꯑꯩꯈꯣꯏꯒꯤ ꯃ꯭ꯌꯨꯖꯤꯛ ꯗꯤꯔꯦꯛꯇꯔꯁꯤꯡ, ꯇꯣꯉꯥꯟ ꯇꯣꯉꯥꯟꯕ ꯃ꯭ꯌꯨꯖꯤꯛ ꯗꯤꯔꯦꯛꯇꯔꯁꯤꯡ ꯑꯩꯈꯣꯏ ꯋꯔꯛ ꯇꯧꯃꯤꯟꯅꯔꯛꯂꯝꯒꯅꯤ ꯍꯥꯏꯖꯔꯤꯕꯀꯣ꯫ ꯍꯥꯏꯔꯤꯕꯁꯤꯡꯁꯤꯒ ꯋꯔꯛ ꯇꯧꯃꯤꯟꯅꯔꯛꯄꯁꯤ, ꯁꯤꯒꯤ ꯑꯦꯛꯁꯄꯤꯔꯤꯌꯦꯟꯁꯁꯦ ꯀꯃꯥꯏꯅ ꯇꯧꯏ? ꯑꯗꯨꯒ ꯀꯔꯝꯕ ꯃ꯭ꯌꯨꯖꯤꯛ ꯗꯤꯔꯦꯛꯇꯔꯅꯗꯤ ꯏꯁꯥꯗ ꯈ꯭ꯋꯥꯏꯗꯒꯤ ꯍꯦꯟꯅ ꯆꯥꯟꯅꯖꯩꯅ ꯈꯟꯕꯤ? ꯗꯤꯔꯦꯛꯇꯔ ꯃꯌꯥꯝ ꯄꯨꯜꯂꯛꯄꯁꯦ ꯑꯩꯉꯣꯟꯗ ꯗꯤꯐ꯭ꯔꯦꯟ ꯅꯣꯂꯦꯖ ꯃꯌꯥꯝ ꯑꯃ ꯂꯧꯕ ꯐꯪꯍꯧꯋꯦ꯫ ꯍꯥꯏꯕꯗꯤ ꯃꯤꯒꯤ ꯗꯤꯔꯦꯛꯇꯔꯒꯤ ꯃꯥꯒꯤ ꯁꯩꯁꯛ, ꯃꯥꯒꯤ ꯁ꯭ꯇꯥꯏꯜ ꯑꯣꯐ ꯁꯤꯡꯒꯤꯡ ꯂꯩꯗꯅꯀꯣ, ꯑꯗꯨꯝꯕꯁꯦ ꯇꯣꯉꯥꯜꯂꯦꯗꯅ ꯃꯈꯜ ꯃꯈꯜ꯫ ꯑꯗꯨ ꯇꯣꯉꯥꯟꯕꯅꯤꯅ ꯑꯃꯗꯒꯤ ꯑꯩꯉꯣꯟꯗ ꯀꯥꯟꯅꯕ ꯈꯤꯇꯪ ꯑꯃꯨꯛ ꯂꯧꯖꯍꯧꯕ, ꯑꯃꯗꯒꯤ ꯑꯃꯨꯛ ꯈꯔ ꯂꯧꯖꯍꯧꯕ, ꯑꯗꯨꯒ ꯑꯩꯁꯦ ꯃꯄꯨꯡ ꯐꯥꯕ ꯑꯃ ꯑꯣꯏꯒꯅꯤ ꯍꯥꯏꯅꯀꯣ ꯑꯩꯅ ꯃꯣꯏ ꯃꯌꯥꯝ ꯄꯨꯜꯂꯛꯄꯁꯦ ꯑꯗꯨꯝ ꯃꯈꯜ ꯃꯈꯜꯅꯦ, ꯂꯣꯏꯅꯃꯛ ꯅꯨꯡꯉꯥꯏ꯫ ꯑꯝꯇ ꯑꯩꯉꯣꯟꯗ ꯁꯤꯅ ꯍꯦꯟꯅ ꯆꯥꯟꯅꯩ ꯆꯥꯟꯅꯗꯦ ꯍꯥꯏꯕ ꯂꯩꯇꯦ, ꯂꯣꯏ ꯆꯥꯟꯅꯩ ꯑꯩꯒꯤꯗꯤ꯫ ꯑꯗꯒꯤ ꯑꯃꯨꯛ ꯑꯩꯈꯣꯏꯒꯤ ꯃꯅꯤꯄꯨꯔꯗ ꯇꯣꯉꯥꯟ ꯇꯣꯉꯥꯟꯕ ꯃ꯭ꯌꯨꯖꯤꯀꯦꯜ ꯕꯦꯟ, ꯑꯣꯔꯀꯦꯁꯇ꯭ꯔꯥ ꯒ꯭ꯔꯨꯞ ꯃꯌꯥꯝ ꯑꯃ ꯂꯩꯔꯤꯕ꯫ ꯍꯣꯏ꯫ ꯁꯤꯁꯤꯅ ꯑꯩꯈꯣꯏ ꯏꯁꯩ ꯁꯛꯂꯛꯄ ꯃꯇꯝꯗ ꯑꯣꯔ ꯏꯁꯩ ꯔꯦꯀꯣꯔꯗꯤꯡ ꯇꯧꯔꯛꯄ ꯃꯇꯝꯗ ꯑꯩꯈꯣꯏꯒꯤ ꯃꯌꯥꯝꯁꯤꯒꯤ ꯃꯔꯛꯇꯒꯤ ꯀꯔꯝꯕꯅ ꯍꯦꯟꯅ ꯆꯨꯅꯩꯅ ꯈꯟꯕꯤ, ꯀꯔꯝꯕꯅ ꯍꯦꯟꯅ ꯄꯥꯝꯖꯩ? ꯑꯗꯨꯁꯨ ꯑꯩꯒꯤꯗꯤ ꯑꯗꯨꯝ ꯆꯞ ꯃꯥꯟꯅꯩ, ꯂꯣꯏ ꯅꯨꯡꯉꯥꯏꯖꯩ ꯃꯣꯏꯅ꯫ ꯄꯨꯝꯅꯃꯛ ꯄ꯭ꯔꯦꯛꯇꯤꯁ ꯇꯧꯃꯤꯟꯅꯕ ꯉꯥꯛꯇꯅꯤꯅ ꯂꯣꯏꯅꯃꯛ ꯅꯨꯡꯉꯥꯏꯖꯩ ꯇꯥꯛꯄꯤꯕꯅꯤ, ꯌꯥꯝ ꯅꯨꯡꯉꯥꯏꯖꯩ꯫ ꯑꯗꯒꯤ ꯃꯊꯪꯗ ꯂꯥꯛꯆꯅꯤꯡꯉꯤꯁꯦ, ꯑꯩꯈꯣꯏ ꯏꯁꯩ ꯆꯠꯄ ꯃꯇꯝꯗ, ꯑꯩꯈꯣꯏ ꯏꯁꯩ ꯃꯐꯝ ꯃꯐꯝꯗ ꯏꯁꯩ ꯇꯧꯔꯤꯕꯁꯤꯡꯁꯦ, ꯁꯤꯗ ꯏꯁꯩ ꯆꯠꯄ ꯃꯇꯝꯗ ꯑꯩꯈꯣꯏꯒꯤ ꯊꯦꯡꯅꯔꯛꯄ ꯑꯋꯥꯕꯁꯤꯡ, ꯀꯔꯤ ꯀꯔꯤ ꯑꯋꯥꯕꯁꯤꯡ, ꯀꯔꯤ ꯀꯔꯤ ꯈꯨꯗꯣꯡꯊꯤꯕꯁꯤꯡ ꯊꯦꯡꯅꯕꯤꯒꯦ ꯍꯥꯏꯕꯗꯣ ꯃꯇꯦꯡ ꯑꯃꯇꯪ ꯇꯝꯕꯤꯌꯨ꯫ ꯍꯣꯏ꯫ ꯑꯗꯨꯒꯨꯝꯕꯩꯗꯤ ꯈꯨꯗꯣꯡꯊꯤꯕꯁꯦ ꯑꯗꯨꯝ ꯊꯦꯡꯅꯩ ꯍꯥꯏꯇꯥꯔꯦ꯫ ꯂꯝꯕꯤꯒꯨꯝꯕ ꯆꯠꯄꯗ, ꯑꯃꯝ ꯑꯊꯦꯡ ꯆꯠꯄ ꯍꯥꯏꯁꯦ, ꯂꯝꯕꯤꯗ ꯃꯤ ꯑꯃ ꯁꯨꯝ ꯂꯩꯔꯝꯕ ꯃꯇꯝꯗ ꯑꯩꯉꯣꯟꯗ ꯀꯤꯕ ꯈꯣꯠꯄ ꯑꯗꯨꯝ ꯐꯥꯎꯈꯤꯕꯀꯣ꯫ ꯍꯥꯏꯕꯗꯤ ꯃꯣꯏꯅ ꯈꯥꯝꯃꯣ ꯈꯣꯠꯂꯣ ꯍꯥꯏꯔꯛꯄꯗ ꯃꯤꯆꯝ ꯑꯣꯏꯔꯝꯕ ꯌꯥꯏ, ꯄꯨꯂꯤꯁ ꯑꯣꯏꯔꯝꯕ ꯌꯥꯏ, ꯑꯃ ꯑꯣꯏꯔꯝꯕ ꯌꯥꯏ꯫ ꯑꯗꯨꯅ ꯁꯨꯃꯥꯏꯅ ꯆꯠꯄ ꯀꯥꯟꯗ ꯈꯨꯗꯣꯡꯊꯤꯕꯁꯤꯗꯤ ꯑꯗꯨꯛꯀꯤ ꯃꯇꯤꯛ ꯑꯗꯨꯝ ꯊꯦꯡꯅꯖꯩ꯫ ꯑꯗꯨ ꯑꯣꯏꯇꯥꯔꯁꯨ ꯃꯌꯥꯝꯗꯨꯕꯨ ꯑꯗꯨꯝ ꯑꯩꯈꯣꯏꯅ ꯑꯗꯨꯝ ꯉꯝꯅꯕ, ꯍꯥꯏꯕꯗꯤ ꯑꯩꯒꯤ ꯊꯕꯛꯇꯣ ꯇꯧꯗꯕ ꯌꯥꯗꯦ ꯍꯥꯏꯅ ꯑꯩꯒꯤ ꯄ꯭ꯔꯣꯐꯦꯁꯟ ꯑꯣꯏꯔꯕꯅꯤꯅ ꯑꯀꯤꯕ ꯃꯌꯥꯝꯗꯣ ꯊꯥꯗꯣꯛꯑꯒ ꯑꯗꯨꯝ ꯆꯠꯆꯩ ꯍꯥꯏꯇꯥꯔꯦ꯫ ꯈꯨꯗꯣꯡ ꯆꯥꯗꯕ ꯃꯌꯥꯝꯁꯤꯒꯤ ꯃꯔꯛꯇ ꯑꯩꯈꯣꯏꯒꯤ ꯃꯌꯥꯝꯒꯤ ꯁꯦꯕꯥꯅꯤ ꯈꯜꯂꯒ ꯃꯤꯌꯥꯝꯒꯤꯗꯃꯛꯇ ꯆꯠꯆꯔꯤꯕ ꯑꯩꯈꯣꯏꯒꯤ ꯑꯥꯔꯇꯤꯁꯁꯤꯡ ꯑꯁꯤꯕꯨ ꯃꯤꯌꯥꯝꯅꯁꯨ ꯈꯪꯕꯤꯌꯨ꯫ ꯈꯨꯗꯣꯡꯊꯤꯕꯁꯤꯡꯁꯤꯗ ꯑꯩꯈꯣꯏ ꯃꯥꯌꯣꯛꯅꯔꯒꯗꯤ ꯃꯤꯌꯥꯝꯅꯁꯨ ꯃꯇꯦꯡ ꯄꯥꯡꯕꯤꯌꯨ ꯍꯥꯏꯕ ꯋꯥꯐꯝꯁꯤ ꯑꯩꯈꯣꯏ ꯇꯣꯝ ꯇꯤꯚꯤꯒꯤ ꯃꯥꯏꯀꯩꯗꯒꯤꯁꯨ ꯊꯝꯖꯒꯦ꯫ ꯋꯥꯔꯤꯗꯤ ꯌꯥꯝ ꯅꯨꯡꯉꯥꯏꯔꯤ, ꯑꯗꯨꯕꯨ ꯋꯥꯔꯤꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯒꯦ꯫ ꯕ꯭ꯔꯦꯛꯇꯒꯤ ꯌꯥꯝ ꯊꯨꯅ ꯍꯟꯖꯔꯛꯀꯦ꯫ Advanced Coaching Institute, Nagamapal, Lamabam Leikai, near RIMS Road, opposite Koirengei Auto Parking. Science streamꯗ Council of Higher Secondary Education ꯃꯅꯤꯄꯨꯔꯅ ꯂꯧꯕ ꯀ꯭ꯂꯥꯁ 12ꯀꯤ ꯄꯔꯤꯈꯥꯗ ꯊꯥꯔꯗ ꯄꯣꯖꯤꯁꯟ ꯌꯨꯝꯅꯥꯝ ꯗꯦꯕꯖꯤꯠ, ꯅꯥꯏꯟ ꯄꯣꯖꯤꯁꯟ ꯑꯀꯣꯏꯖꯝ ꯕꯥꯗꯜ ꯁꯤꯡ, ꯅꯥꯏꯟ ꯄꯣꯖꯤꯁꯟ ꯀꯣꯅꯤꯀꯥ ꯅꯣꯡꯃꯥꯏꯊꯦꯝ, 10 ꯄꯣꯖꯤꯁꯟ ꯑꯁꯦꯝ ꯀꯣꯔꯧꯉꯥꯟꯕ, 10 ꯄꯣꯖꯤꯁꯟ ꯂꯥꯏꯁ꯭ꯔꯝ ꯏꯕꯣꯕ ꯃꯩꯇꯩ, 15 ꯄꯣꯖꯤꯁꯟ ꯍꯥꯎꯕꯝ ꯑꯥꯔꯕꯤꯟ ꯁꯤꯡ ꯑꯃꯗꯤ 17 ꯄꯣꯖꯤꯁꯟꯗ ꯁꯒꯣꯜꯁꯦꯝ ꯕꯤꯀꯤꯁ ꯁꯤꯡꯅꯤ꯫ ꯑꯥꯔꯠꯁ ꯁ꯭ꯇ꯭ꯔꯤꯝꯗ ꯑꯅꯤꯁꯨꯕ ꯄꯣꯖꯤꯁꯟ ꯇꯥꯈ꯭ꯔꯕ ꯇꯈꯦꯜꯆꯪꯕꯝ ꯁꯨꯅꯌꯥ ꯗꯦꯕꯤ, ꯊꯥꯔꯗ ꯄꯣꯖꯤꯁꯟ ꯌꯦꯡꯈꯣꯝ ꯒꯨꯟꯆꯦꯟꯕ, ꯐꯣꯔꯊ ꯄꯣꯖꯤꯁꯟ ꯇꯦꯛꯁꯝ ꯖꯦꯝꯁ ꯁꯤꯡ, ꯐꯤꯐ ꯄꯣꯖꯤꯁꯟ ꯃꯣꯏꯔꯥꯡꯊꯦꯝ ꯂꯣꯌꯥꯉꯥꯝꯕ, ꯁꯚꯦꯟ ꯄꯣꯖꯤꯁꯟ SS ꯑꯣꯕꯦꯠ ꯈꯥꯔꯝ, ꯑꯩꯠ ꯄꯣꯖꯤꯁꯟ ꯇꯈꯦꯜꯂꯝꯕꯝ ꯑꯣꯔꯦꯁ ꯃꯩꯇꯩ꯫ Separated boys and girls hostel. ꯂꯝꯖꯤꯡꯕ ꯅꯤꯙꯤ ꯂꯤꯃꯤꯇꯦꯗꯀꯤ ꯃꯦꯝꯕꯔꯁꯤꯡꯗ ꯑꯀꯛꯅꯕ ꯃꯇꯝ ꯈꯔꯈꯛꯀꯤ ꯑꯣꯏꯅ ꯈꯨꯗꯣꯡꯆꯥꯕꯁꯤꯡ ꯄꯤꯖꯔꯤ꯫ ꯈꯨꯗꯣꯡꯆꯥꯕꯁꯤꯡ ꯑꯗꯨꯗꯤ ꯁꯦꯚꯤꯡ ꯑꯦꯀꯥꯎꯟꯠ ꯍꯥꯡꯕꯗ ꯆꯥꯗ ꯂꯨꯄꯥ 6ꯀꯤ ꯏꯟꯇꯔꯦꯁꯠ ꯄꯤꯖꯒꯅꯤ, ꯐꯤꯛꯁ ꯗꯤꯄꯣꯖꯤꯠ ꯑꯃꯗꯤ ꯔꯤꯀꯔꯤꯡ ꯗꯤꯄꯣꯖꯤꯠꯀꯤ ꯑꯣꯏꯅ ꯆꯥꯗ ꯂꯨꯄꯥ 12.5 ꯏꯟꯇꯔꯦꯁꯠ ꯄꯤꯖꯒꯅꯤ꯫ ꯗꯦꯂꯤ ꯗꯤꯄꯣꯖꯤꯠꯀꯤ ꯑꯣꯏꯅꯁꯨ ꯆꯥꯗ ꯂꯨꯄꯥ 12.5 ꯏꯟꯇꯔꯦꯁꯠ ꯄꯤꯖꯒꯅꯤ꯫ ꯀꯔꯤꯒꯨꯝꯕ ꯃꯦꯝꯕꯔꯁꯤꯡꯅ ꯕꯤꯖꯤꯅꯦꯁ ꯂꯣꯟ, ꯄꯔꯁꯅꯦꯜ ꯂꯣꯟ ꯅꯠꯇ꯭ꯔꯒ ꯃꯣꯔꯠꯒꯦꯖ ꯂꯣꯟ ꯂꯧꯕꯤꯔꯒꯗꯤ ꯆꯥꯗ ꯂꯨꯄꯥ 18ꯗꯒꯤ ꯂꯨꯄꯥ 20ꯒꯤ ꯑꯄꯤꯛꯄ ꯁꯦꯟꯗꯣꯏ, ꯍꯥꯏꯕꯗꯤ ꯔꯤꯗ꯭ꯌꯨꯁꯤꯡ ꯔꯦꯠꯇ ꯂꯣꯟ ꯂꯧꯕꯤꯕ ꯌꯥꯒꯅꯤ꯫ ꯑꯀꯛꯅꯕ ꯃꯇꯝ ꯈꯔꯈꯛꯀꯤ ꯑꯣꯏꯕ ꯈꯨꯗꯣꯡꯆꯥꯕꯁꯤꯡ ꯑꯁꯤ ꯂꯧꯕꯤꯔꯅꯕ ꯃꯦꯝꯕꯔꯁꯤꯡꯗ ꯅꯤꯡꯁꯤꯡꯖꯔꯤ꯫ ꯃꯁꯤꯒ ꯂꯣꯏꯅ ꯂꯣꯏꯅꯅ ꯀꯅꯥꯒꯨꯝꯕ ꯃꯦꯝꯕꯔ ꯑꯣꯏꯗ꯭ꯔꯤꯕꯁꯤꯡꯅ ꯃꯦꯝꯕꯔ ꯑꯣꯏꯕꯤꯅꯕ ꯑꯩꯈꯣꯏꯒꯤ ꯑꯣꯐꯤꯁꯇ ꯂꯦꯡꯁꯤꯟꯕꯤꯔꯛꯎ ꯑꯃꯗꯤ ꯑꯀꯨꯞꯄ ꯃꯔꯣꯜꯁꯤꯡ ꯇꯥꯟꯅꯕꯤꯌꯨ꯫ ꯑꯩꯈꯣꯏꯒꯤ ꯑꯦꯗ꯭ꯔꯦꯁ: ꯂꯝꯖꯤꯡꯕ ꯅꯤꯙꯤ ꯂꯤꯃꯤꯇꯦꯗ, near Nithyananda Mandir, Nagamapal RIMS Road, Imphal West. Mobile 9366857001. Email lamjingbanidhi@gmail.com. Website www.lamjingbanidhilimited.com. Well, this is true. No matter where we're at and how busy we were, we may not get the time to spend the whole day together, but a time always brings us together when we are dining, especially when gathered around such divinely crafted amenities. ꯊꯋꯥꯏ ꯌꯥꯝ ꯅꯨꯡꯉꯥꯏꯇꯕ ꯃꯥꯜꯂꯤꯗ꯫ ꯅꯤꯡꯍꯟꯅꯕ ꯇꯧꯒꯅꯨ꯫ ꯃꯤꯄꯥꯜ ꯇꯥꯡꯗꯅ ꯅꯁꯥꯒꯤ ꯍꯣꯠꯅꯖꯃꯟꯇꯅ ꯍꯤꯡꯒꯦ ꯈꯜꯂꯕꯗꯤ ꯈꯨꯗꯣꯡꯆꯥꯕ ꯀꯌꯥ ꯑꯃ ꯂꯩꯔꯤꯁꯤꯗꯤ꯫ ꯁꯦꯟꯖꯥ ꯊꯨꯝꯖꯥ ꯌꯥꯎꯗꯅ ꯏꯁꯥꯒꯤ ꯍꯨꯃꯥꯡ ꯃꯃꯜꯇꯅ ꯅꯨꯡꯉꯥꯏꯅ ꯍꯤꯡꯒꯦ ꯈꯜꯂꯕꯗꯤ ꯑꯗꯣꯝꯒꯤꯗꯃꯛꯇ ꯑꯩꯈꯣꯏ ꯂꯩꯖꯔꯤ꯫ Hello, good morning, sir. Welcome to Lamjingba Motors. How may I help you? ꯂꯝꯖꯤꯡꯕ ꯃꯣꯇꯣꯔꯅ ꯃꯤꯌꯥꯝꯗ ꯀꯥꯟꯅꯕ ꯄꯤꯔꯤꯕꯁꯤꯡꯁꯦ ꯀꯔꯤ ꯀꯔꯤꯅꯣ? ꯈꯨꯗꯣꯡꯆꯥꯕ ꯀꯌꯥ ꯑꯃ ꯄꯤꯖꯔꯤ ꯑꯩꯈꯣꯏꯅ꯫ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕꯗ ꯂꯥꯛꯆꯅꯤꯡꯉꯤꯕ ꯀꯣꯏꯁꯟꯁꯤ, ꯑꯩꯈꯣꯏ ꯇꯣꯉꯥꯟ ꯇꯣꯉꯥꯟꯕ ꯃꯐꯝꯁꯤꯡꯗ, ꯂꯩꯀꯥꯏ ꯂꯩꯀꯥꯏꯗ ꯇꯧꯔꯤꯕ ꯏꯁꯩꯁꯤꯡꯁꯤꯗ, ꯏꯁꯩ ꯁꯩꯐꯝꯁꯤꯡꯁꯤꯗ ꯑꯩꯈꯣꯏꯒꯤ ꯇꯣꯉꯥꯟ ꯇꯣꯉꯥꯟꯕ ꯊꯧꯗꯣꯛ ꯃꯌꯥꯝ ꯑꯃ ꯊꯣꯛꯏꯀꯣ, ꯑꯗꯒꯤ ꯆꯠꯅꯕꯤ ꯃꯌꯥꯝ ꯑꯃ ꯂꯩꯔꯤ꯫ ꯍꯣꯏ꯫ ꯃꯅꯤꯄꯨꯔꯒꯤ ꯑꯣꯏꯅ ꯍꯥꯏꯖꯕ ꯇꯥꯔꯦ꯫ ꯃꯐꯝꯁꯤꯡꯁꯤꯗ ꯇꯧꯔꯤꯕꯁꯤꯡꯁꯤꯗ ꯑꯩꯈꯣꯏꯒꯤ ꯇꯤꯡꯀꯨ ꯄꯥꯎꯅꯝꯒꯤ ꯑꯣꯏꯅ ꯄꯔꯁꯅꯦꯜꯂꯤ ꯍꯥꯏꯖꯕ ꯇꯥꯔꯦ, ꯃꯐꯝꯁꯤꯡꯁꯤꯗ ꯇꯧꯔꯤꯕꯁꯤꯡꯁꯤꯗ ꯄꯥꯝꯖꯕꯁꯤꯡ, ꯄꯥꯝꯖꯗꯕꯁꯤꯡ ꯀꯔꯝ ꯀꯔꯝꯕꯗꯤ ꯂꯩ? ꯍꯣꯏ꯫ ꯑꯗꯨ ꯍꯥꯏꯔꯒꯗꯤ ꯑꯩꯅ ꯇꯧꯍꯟꯅꯤꯡꯕ ꯑꯃ ꯍꯥꯟꯅ ꯍꯥꯏꯖꯒꯦ꯫ ꯏꯁꯩ ꯁꯤꯟꯕ ꯃꯇꯝꯗ ꯑꯩꯈꯣꯏꯒꯤ ꯇꯣꯉꯥꯟꯅ ꯑꯩꯈꯣꯏꯒꯤ ꯇꯣꯏꯂꯦꯠꯀꯨꯝꯕ ꯑꯩꯈꯣꯏꯒꯤ ꯇꯣꯉꯥꯟꯅ ꯁꯦꯄꯔꯦꯠ ꯊꯝꯕꯤꯕꯁꯦ, ꯁꯤꯃꯗꯤ ꯌꯥꯝ ꯐꯖꯅ ꯇꯧꯍꯟꯅꯤꯡꯉꯦ꯫ ꯍꯥꯏꯕꯗꯤ ꯑꯩꯈꯣꯏꯅ ꯅꯨꯄꯤ ꯑꯣꯏꯕꯅꯤꯅ ꯁꯨꯝ ꯅꯨꯡꯉꯥꯏꯔꯛꯇꯕ ꯌꯥꯎꯋꯦꯕꯀꯣ꯫ ꯑꯗꯒꯤ ꯅꯨꯡꯉꯥꯏꯇꯕ ꯍꯥꯏꯔꯒꯅ ꯑꯩꯈꯣꯏꯒꯤ ꯏꯁꯩ ꯁꯩꯐꯝꯗ ꯑꯩꯈꯣꯏꯒꯤ ꯑꯥꯔꯇꯤꯁ ꯊꯣꯛꯂꯛꯑꯀꯥꯟ ꯑꯩꯈꯣꯏꯒꯤ ꯚꯥꯕꯣꯛ ꯃꯔꯛꯇ ꯃꯃꯥꯡꯗ ꯐꯝꯕ ꯃꯤꯁꯤꯡꯁꯦ ꯅꯤꯁꯥ ꯆꯥꯁꯜꯂꯒ ꯑꯩꯈꯣꯏꯒꯤ ꯑꯀꯥꯝꯄꯦꯠ ꯂꯥꯎꯕ, ꯑꯩꯈꯣꯏ ꯁꯤꯡꯒꯔꯅ ꯊꯣꯛꯂꯛꯄꯗ ꯇꯥꯕꯗ ꯌꯥꯝ ꯅꯨꯡꯉꯥꯏꯖꯗꯕꯗꯣ, ꯑꯗꯩꯗꯤ ꯑꯩꯈꯣꯏꯒꯤ ꯄꯩꯁꯥ ꯊꯥꯕꯒꯨꯝꯕꯗ ꯍꯦꯛ ꯑꯃꯨꯛ ꯊꯥꯕ, ꯑꯃꯨꯛ ꯂꯧꯁꯟꯕ, ꯑꯃꯨꯛ ꯊꯥꯕ, ꯑꯩꯈꯣꯏꯗ ꯀꯣꯟꯁꯦꯟꯇ꯭ꯔꯦꯁꯟ ꯃꯥꯡꯍꯟꯕꯗꯣ, ꯑꯗꯨꯒꯨꯝꯕ ꯑꯁ ꯅꯨꯡꯉꯥꯏꯇꯕꯗꯤ ꯑꯗꯨꯛꯀꯤ ꯃꯇꯤꯛ ꯊꯦꯡꯅꯩ꯫ ꯍꯥꯏꯕꯗꯤ ꯌꯥꯝ ꯒ꯭ꯌꯥꯟ ꯇꯥꯗꯕ ꯃꯤ ꯌꯥꯝ ꯌꯥꯎꯋꯦꯕ, ꯑꯗꯩꯗꯤ ꯂꯦꯝꯅ ꯌꯦꯡꯕ ꯃꯤꯁꯨ ꯑꯗꯨꯝ ꯌꯥꯎꯏ꯫ ꯂꯥꯡꯖꯔꯁꯨ ꯉꯥꯎꯁꯟꯅꯔꯁꯨ ꯑꯩꯈꯣꯏꯗ ꯗꯤꯁꯇꯔꯕ ꯇꯧꯕꯤꯗꯕꯀꯣ, ꯗꯤꯁꯇꯔꯕꯦꯟꯁ ꯄꯤꯗꯕꯗꯣ, ꯑꯗꯨꯝꯕꯗꯣ ꯈꯔ ꯇꯧꯍꯟꯅꯤꯡꯉꯦ꯫ ꯍꯥꯏꯔꯤꯕ ꯑꯩꯈꯣꯏꯒꯤ ꯄꯥꯝꯗꯕꯁꯤꯡꯁꯦ, ꯃꯁꯤ ꯑꯩꯈꯣꯏꯅ ꯆꯨꯝꯊꯣꯛꯀꯦ ꯍꯥꯏꯔꯒꯗꯤ ꯀꯔꯤ ꯀꯔꯤ ꯇꯧꯔꯒꯗꯤ ꯆꯨꯝꯊꯣꯛꯄ ꯌꯥꯒꯅꯤꯅ ꯈꯟꯕꯤ? ꯆꯨꯝꯊꯣꯛꯄ ꯍꯥꯏꯁꯦ ꯃꯁꯥꯅ ꯑꯗꯨꯝ ꯀꯟꯇ꯭ꯔꯣꯜ ꯇꯧꯕ ꯇꯥꯕꯅꯦ ꯑꯩꯅ ꯍꯥꯏꯖꯅꯤꯡꯕꯗꯤꯀꯣ꯫ ꯆꯨꯝꯊꯣꯛꯄ ꯍꯥꯏꯁꯦ ꯃꯤꯅ ꯉꯥꯎꯒꯦꯅ ꯉꯥꯎꯔꯒꯗꯤ ꯃꯤꯅ ꯁꯤ ꯆꯨꯝꯊꯣꯛꯎ ꯍꯥꯏꯔꯁꯨ ꯌꯥꯔꯔꯣꯏꯕ꯫ ꯑꯗꯨꯅ ꯑꯩꯈꯣꯏꯒꯤ ꯌꯨꯝ ꯑꯍꯜ ꯂꯃꯟꯁꯤꯡꯅ ꯃꯆꯥ ꯃꯁꯨꯗꯀꯣ ꯐꯖꯅ ꯒꯥꯏꯗꯂꯥꯏꯟ ꯄꯤꯕꯤꯕ, ꯐꯖꯅ "ꯑꯦ, ꯅꯣꯏ ꯁꯤ ꯁꯤ ꯇꯧꯅꯨ ꯈꯣꯠꯅꯨ", ꯃꯤꯅ ꯑꯗꯨ ꯑꯗꯥ, ꯍꯥꯏꯕꯗꯤ ꯑꯍꯟꯁꯤꯡꯗꯁꯨ ꯌꯥꯝ ꯗꯤꯄꯦꯟ ꯇꯧꯋꯦ ꯁꯨꯝꯕꯁꯦ꯫ ꯌꯥꯝ ꯅꯨꯡꯉꯥꯏꯖꯩ, ꯌꯥꯝ ꯐꯖꯕ, ꯃꯃꯜ ꯌꯥꯝꯂꯕ ꯋꯥꯐꯝ ꯀꯌꯥ ꯊꯝꯕꯤꯔꯤ꯫ ꯑꯗꯣ ꯃꯊꯪꯁꯤꯗꯤ ꯌꯥꯝ ꯏꯟꯇꯔꯦꯁꯇꯤꯡ ꯑꯣꯏꯕ ꯀꯣꯏꯁꯟ ꯑꯃꯈꯛꯇ ꯂꯥꯛꯆꯒꯦ꯫ ꯑꯩꯈꯣꯏꯒꯤ ꯃꯃꯥꯡꯗ ꯇꯥꯛꯄꯤꯈꯤꯕꯗ ꯑꯩꯈꯣꯏ ꯇꯤꯡꯀꯨ ꯄꯥꯎꯅꯝꯅ ꯌꯨꯝ ꯄꯥꯟꯕꯤꯔꯤꯕꯁꯤ ꯃꯅꯤꯄꯨꯔꯒꯤ ꯑꯩꯈꯣꯏꯒꯤ ꯃ꯭ꯌꯨꯖꯤꯁꯤꯌꯟ ꯐꯥꯎꯔꯕ ꯑꯩꯈꯣꯏꯒꯤ ꯁꯤꯡꯒꯔ ꯍꯥꯏꯖꯕ ꯇꯥꯔꯦ, ꯗꯥ ꯐꯥꯎ, ꯗꯥ ꯐꯥꯎꯗꯅꯤ ꯇꯥꯛꯄꯤ꯫ ꯗꯥ ꯐꯥꯎꯁꯤ ꯃꯇꯧ ꯀꯔꯝꯅ ꯊꯦꯡꯅꯕꯤꯔꯛꯈꯤꯕꯅꯣ? ꯑꯗꯨꯒ ꯀꯃꯥꯏꯅ ꯊꯦꯡꯅꯔꯛꯄꯗꯒꯤꯅ ꯑꯩꯈꯣꯏ ꯌꯨꯝ ꯄꯥꯜꯂꯛꯄ ꯐꯥꯎꯒꯤ ꯁꯤꯒꯤ ꯖꯔꯅꯤꯁꯦ ꯀꯃꯥꯏꯅ ꯇꯧꯕꯅꯣ? ꯃꯁꯤ ꯋꯥꯔꯤꯁꯦ ꯑꯝꯇ ꯊꯝꯕꯤꯌꯨ, ꯃꯌꯥꯝꯅ ꯁꯣꯏꯗꯅ ꯇꯥꯅꯤꯡꯉꯤ꯫ ꯁꯤ ꯋꯥꯔꯤꯁꯤꯗꯤ ꯌꯥꯝ ꯁꯥꯡꯉꯦ ꯀꯩꯗꯧꯅꯤ꯫ ꯗꯥ ꯐꯥꯎꯁꯦ ꯑꯗꯨꯝ ꯊꯦꯡꯅꯔꯛꯄ ꯍꯥꯏꯁꯦ ꯑꯩꯈꯣꯏ, ꯃꯥꯁꯨ ꯏꯁꯩ ꯁꯛꯄꯅꯦ, ꯑꯩꯁꯨ ꯁꯛꯄꯅꯦ, ꯑꯗꯨꯝ ꯏꯁꯩ ꯁꯩꯐꯝꯗ ꯑꯗꯨꯝ ꯊꯦꯡꯅꯔꯦ꯫ ꯑꯗꯣ ꯑꯩꯈꯣꯏꯒꯤ ꯑꯩꯈꯣꯏ ꯀꯩꯝꯇ ꯀꯩꯅꯣ ꯇꯧꯗ꯭ꯔꯤꯀꯥꯟꯗ ꯑꯩꯈꯣꯏꯒꯤ ꯗꯥ ꯐꯥꯎꯁꯨ ꯌꯥꯝ ꯆꯝꯃꯦ, ꯃꯥꯁꯦ ꯌꯥꯝ ꯏꯅꯣꯁꯦꯟ ꯑꯣꯏꯌꯦꯕꯀꯣ꯫ ꯑꯗꯨꯝ ꯌꯥꯝꯅ ꯑꯣꯅꯦꯁꯁꯨ ꯑꯣꯏꯕ ꯍꯥꯏꯇꯥꯔꯦ, ꯃꯕꯨꯛ ꯆꯦꯜꯁꯨ꯫ ꯑꯗꯨꯅ ꯑꯩꯈꯣꯏꯒꯤ ꯑꯩꯅꯁꯨ ꯑꯗꯨꯝ "ꯗꯥ ꯐꯥꯎ, ꯗꯥ ꯐꯥꯎ" ꯍꯥꯏꯅ ꯑꯗꯨꯝ ꯃꯥꯅꯁꯨ ꯌꯥꯝ ꯂꯨꯅ ꯇꯧꯕꯤꯕ ꯑꯩꯁꯦ꯫ ꯑꯗꯨꯒ ꯑꯗꯨꯃꯥꯏꯅ ꯑꯗꯨꯝ ꯈꯪꯗꯦ ꯀꯃꯥꯏ ꯍꯥꯏꯗꯣꯏꯅꯣ꯫ ꯑꯗꯨꯃꯥꯏꯅ ꯁꯨꯝ ꯂꯩꯅꯔꯛꯑꯦ ꯃꯔꯤꯁꯦ꯫ ꯑꯗꯨꯗꯨꯒ ꯀꯃꯥꯏꯅ ꯑꯩꯈꯣꯏꯕꯥꯅꯤ ꯊꯨꯡꯅꯔꯛꯏꯅꯣ ꯍꯥꯏꯕꯁꯨ ꯈꯪꯍꯧꯗ꯭ꯔꯦ ꯍꯥꯏꯇꯥꯔꯦ꯫ ꯑꯗꯨꯝ ꯑꯩꯈꯣꯏꯒꯤ ꯈꯪꯍꯧꯗꯅ ꯅꯨꯡꯁꯤꯅꯔꯛꯈ꯭ꯔꯦꯕ꯫ ꯂꯣꯏꯅ ꯂꯣꯏꯅꯅ ꯑꯗꯨꯝ ꯅꯨꯡꯁꯤꯅꯔꯒ ꯑꯗꯨꯝ ꯊꯨꯡꯅꯔꯒ ꯂꯩꯔꯝꯃꯦ꯫ ꯑꯗꯣ ꯑꯩꯈꯣꯏꯒꯤ ꯅꯨꯡꯁꯤꯕ, ꯏꯁꯥꯅ ꯅꯨꯡꯁꯤꯖꯕ ꯑꯃ ꯊꯨꯡꯅꯕ ꯍꯥꯏꯕꯁꯤꯗꯒꯤ ꯍꯦꯟꯅ ꯅꯨꯡꯉꯥꯏꯕ ꯑꯃ ꯂꯩꯕ ꯅꯠꯇꯦꯀꯣ꯫ ꯍꯣꯏ, ꯍꯣꯏ꯫ ꯍꯥꯏꯔꯤꯕ ꯅꯨꯡꯉꯥꯏꯕ ꯑꯁꯤꯗ ꯇꯤꯡꯀꯨ ꯄꯥꯎꯅꯝꯅ ꯃꯃꯥꯡꯗ ꯁꯛꯄꯤꯈꯤꯕ ꯏꯁꯩ ꯑꯃ ꯈꯨꯗꯣꯜ ꯇꯝꯕꯤꯔꯒ ꯍꯥꯏꯔꯤꯕ ꯅꯨꯡꯉꯥꯏꯕ ꯑꯁꯤ ꯄꯨꯟꯅ ꯐꯣꯡꯗꯣꯛꯃꯤꯟꯅꯁꯤ꯫ ꯍꯣꯏ, ꯌꯥꯏ꯫ ꯏꯁꯩꯁꯦ ꯀꯩꯅꯣ, ꯗꯥ ꯐꯥꯎꯒ ꯑꯩꯒ ꯁꯛꯃꯤꯟꯅꯖꯈꯤꯕ ꯏꯁꯩ ꯑꯃ ꯁꯛꯑꯒꯦꯀꯣ꯫ ꯁꯤꯗ ꯀꯣꯄꯜꯒꯤ ꯑꯣꯏꯅ ꯍꯪꯉꯕꯅꯤꯅ ꯀꯣꯏꯁꯟꯁꯦ꯫ ꯁꯥꯎꯔꯒꯇ ꯂꯩꯕ ꯑꯩꯒꯤ ꯅꯨꯡꯁꯤꯕ, ꯄꯨꯛꯅꯤꯡ ꯍꯨꯕꯇ ꯍꯩꯕ ꯑꯩꯒꯤ ꯄꯥꯝꯃꯨꯕ, ꯆꯤꯡꯅꯈꯤꯒꯅꯨ꯫ ꯁꯤ ꯁꯛꯆꯒꯦ꯫ ꯌꯥꯝ ꯅꯨꯡꯉꯥꯏꯖꯩ, ꯌꯥꯝ ꯐꯖꯅ ꯈꯨꯗꯣꯜ ꯇꯝꯕꯤꯔꯤ꯫ ꯑꯗꯨꯒ ꯗꯥ ꯐꯥꯎꯒ ꯍꯧꯖꯤꯛ ꯊꯨꯡꯅꯔꯦ꯫ ꯊꯨꯡꯅꯔꯕ ꯃꯇꯨꯡꯁꯤꯗ ꯌꯥꯝ ꯅꯨꯡꯉꯥꯏꯅ, ꯇꯨꯡ ꯀꯣꯏꯅꯁꯨ ꯌꯥꯝ ꯅꯨꯡꯉꯥꯏꯅ, ꯌꯥꯝ ꯅꯨꯡꯉꯥꯏ ꯌꯥꯏꯐꯕ ꯏꯃꯨꯡ ꯑꯃꯗ ꯑꯅꯥ ꯑꯌꯦꯛ ꯌꯥꯎꯗꯅ ꯄꯥꯟꯕ ꯑꯣꯏꯕꯤꯌꯨ ꯍꯥꯏꯕꯁꯤ ꯇꯣꯝ ꯇꯤꯚꯤꯒꯤ ꯃꯥꯏꯀꯩꯗꯒꯤ ꯊꯝꯖꯒꯦꯀꯣ꯫ ꯅꯨꯡꯉꯥꯏꯖꯩ꯫ ꯃꯊꯪ ꯇꯥꯔꯛꯄ ꯀꯣꯏꯁꯟꯗ ꯑꯩꯈꯣꯏꯅ ꯊꯝꯖꯅꯤꯡꯉꯤꯁꯤ, A House and a Guitar ꯍꯥꯏꯕ ꯌꯨꯇ꯭ꯌꯨꯕ ꯆꯦꯅꯦꯜ ꯑꯃꯗ ꯑꯩꯈꯣꯏ ꯑꯟꯄ꯭ꯂꯛ ꯚꯔꯖꯟ ꯑꯃ ꯊꯣꯔꯛꯄ ꯊꯦꯡꯅꯖꯩ꯫ ꯍꯥꯏꯔꯤꯕꯁꯦ ꯀꯃꯥꯏꯅ ꯇꯧꯔꯒ ꯊꯣꯔꯛꯈꯤꯕꯅꯣ? ꯃꯁꯤꯒꯤ ꯁꯝꯂꯞꯄ ꯋꯥꯔꯤ ꯍꯣꯏ, ꯍꯥꯏꯖꯒꯦ꯫ ꯁꯤꯒꯤ ꯍꯥꯎꯁ ꯑꯦꯟ ꯒꯤꯇꯥꯔꯒꯤꯁꯦ ꯑꯩꯈꯣꯏꯒꯤ ꯃꯅꯤꯡꯗ ꯑꯩꯈꯣꯏ ꯗꯗꯥ, ꯗꯥ ꯔꯣꯕꯤꯟ ꯍꯥꯏꯅ ꯑꯃ ꯂꯩꯀꯣ꯫ ꯗꯥ ꯔꯣꯕꯤꯟꯁꯤꯅ, ꯃꯥꯁꯦ ꯗꯦꯜꯂꯤꯗ ꯂꯩꯕꯅꯦ, ꯑꯗꯨꯒ ꯃꯥꯅ ꯃꯥꯒꯤ ꯃꯅꯥꯎꯄꯥꯁꯤꯗ, ꯑꯩꯈꯣꯏꯗꯤ ꯑꯗꯨꯝ ꯔꯤꯂꯦꯇꯤꯞꯁꯅꯦ ꯍꯥꯏꯇꯥꯔꯦꯀꯣ꯫ ꯑꯗꯨꯒ ꯃꯥꯒꯤ ꯃꯅꯥꯎꯄꯥ ꯗꯥ ꯇꯣꯝꯇꯣꯝꯁꯤꯗ ꯃꯥꯅ ꯍꯥꯏꯔꯛꯄꯅꯦ ꯁꯨꯃꯥꯏꯅ, "ꯇꯤꯡꯀꯨꯗꯣ ꯍꯥꯎꯁ ꯑꯦꯟ ꯒꯤꯇꯥꯔꯅ ꯁꯨꯃꯥꯏꯅ ꯑꯃ ꯇꯧꯒꯗꯣꯔꯤ ꯑꯟꯄ꯭ꯂꯛꯀꯤ ꯇꯥꯏꯞꯇ꯫ ꯑꯗꯨꯗ ꯏꯁꯩ ꯑꯃ ꯁꯨꯃꯥꯏꯅ ꯇꯧꯁꯦ ꯈꯣꯠꯁꯦꯅ" ꯃꯣꯏꯅ ꯀꯣꯟꯇꯦꯛ ꯇꯧꯕꯤꯔꯛꯑꯦ꯫ ꯌꯨꯝꯗ ꯂꯥꯛꯑꯦ ꯗꯗꯥꯁꯤꯅ꯫ ꯑꯗꯨꯗꯨꯒ ꯃꯣꯏꯅ ꯃꯐꯝ ꯑꯃ ꯍꯥꯏꯔꯦ, ꯑꯗꯣ ꯁꯨꯃꯥꯏꯅ ꯒꯤꯇꯥꯔ ꯑꯟꯄ꯭ꯂꯛꯀꯤ ꯈꯣꯡꯅꯕꯒꯤ ꯑꯃ ꯁꯨꯃꯥꯏꯅ ꯍꯥꯏꯔꯣ ꯅꯪꯅ, ꯑꯗꯨꯗꯨꯒ ꯏꯁꯩ ꯑꯃ ꯁꯛꯁꯦ ꯈꯣꯠꯁꯦꯅ ꯇꯧꯔꯒ ꯃꯣꯏꯅ ꯀꯧꯔꯦ꯫ ꯎꯔꯤꯄꯣꯛ ꯑꯁꯥꯏꯗꯔ ꯀꯩꯅꯣꯝ ꯑꯣꯏꯕꯅꯤꯀꯣ꯫ ꯑꯗꯨꯗꯣ ꯃꯣꯏꯅ ꯑꯗꯨꯃꯥꯏꯅ ꯇꯧꯔꯒ ꯐꯖꯅ ꯁꯦꯠꯇꯤꯡꯒ ꯂꯣꯏ ꯁꯦꯝꯃꯝꯃꯦ꯫ ꯑꯗꯨꯒ ꯑꯩꯗꯤ ꯄꯨꯔꯥ ꯑꯗꯨꯃꯥꯏꯅ ꯇꯧꯅꯤ ꯍꯥꯏꯕ ꯑꯩꯉꯣꯟꯗ ꯋꯥꯈꯟꯗꯁꯨ ꯈꯜꯂꯨꯗꯕ꯫ ꯑꯗꯨꯒ ꯑꯗꯨꯃꯥꯏꯅ ꯇꯧꯔꯒ ꯃꯣꯏꯅ ꯐꯖꯅ ꯁꯤꯟꯕꯤ ꯂꯩꯔꯝꯃꯦ꯫ ꯑꯗꯨꯒ ꯑꯩꯁꯨ ꯑꯗꯨꯝ ꯌꯥꯝ ꯅꯨꯡꯉꯥꯏꯅ ꯁꯛꯈ꯭ꯔꯦ꯫ ꯑꯗꯣ ꯍꯧꯖꯤꯛꯀꯤ ꯁꯤꯒꯤ ꯍꯥꯎꯁ ꯑꯦꯟ ꯒꯤꯇꯥꯔꯒꯤ ꯁꯤꯒꯤ ꯏꯁꯩꯁꯦ ꯃꯌꯥꯝꯅꯁꯨ ꯌꯥꯝꯅ ꯐꯖꯅ ꯊꯥꯒꯠꯄꯤꯔꯛꯑꯦ ꯍꯥꯏꯇꯥꯔꯦ, ꯌꯥꯝ ꯐꯖꯩ꯫ ꯃꯌꯥꯝꯅꯁꯨ ꯌꯥꯝ ꯄꯥꯝꯅꯕ ꯑꯃ ꯑꯣꯏꯈꯤꯀꯣ꯫ ꯑꯗ ꯍꯥꯏꯔꯤꯕ ꯑꯩꯈꯣꯏꯒꯤ ꯍꯥꯎꯁ ꯑꯦꯟ ꯒꯤꯇꯥꯔꯒꯤ ꯑꯩꯈꯣꯏꯒꯤ ꯑꯟꯄ꯭ꯂꯛ ꯚꯔꯖꯟꯁꯦ, ꯃꯁꯤ ꯍꯥꯟꯅ ꯔꯦꯀꯣꯔꯗꯤꯡ ꯇꯧꯔꯕ ꯃꯇꯨꯡꯗ ꯂꯤꯞꯁꯤꯡ ꯇꯧꯔꯤꯔꯥ ꯅꯠꯇ꯭ꯔꯒ ꯂꯥꯏꯐ ꯔꯦꯀꯣꯔꯗꯤꯡ ꯇꯧꯔꯤꯔꯥ? ꯅꯠꯇꯦ, ꯂꯥꯏꯐ ꯔꯦꯀꯣꯔꯗꯤꯡꯅꯦ꯫ ꯂꯥꯏꯐ ꯔꯦꯀꯣꯔꯗꯤꯡꯁꯤꯗ ꯑꯩꯈꯣꯏꯒꯤ ꯀꯔꯤ ꯀꯔꯤ ꯈꯨꯗꯣꯡꯆꯥꯗꯕꯁꯤꯡꯗꯤ ꯊꯦꯡꯅꯕꯤꯒꯦ? ꯂꯥꯏꯐ ꯔꯦꯀꯣꯔꯗꯤꯡ ꯈꯨꯗꯣꯡꯆꯥꯗꯕ ꯍꯥꯏꯔꯒꯗꯤ, ꯍꯣꯏ, ꯈꯤꯇꯪ ꯃꯤꯁꯦ ꯂꯥꯏꯐ ꯍꯥꯏꯁꯤꯗꯤ ꯗꯥꯏꯔꯦꯛꯅꯤꯅꯀꯣ, ꯈꯤꯇꯪ ꯁꯣꯏꯈꯤꯕꯁꯤ ꯑꯗꯨꯝ ꯁꯣꯏꯈꯤ ꯇꯥꯔꯦ꯫ ꯍꯥꯏꯕꯗꯤ ꯀꯠꯇꯤꯡ ꯀꯩꯀꯥ ꯑꯝꯇ ꯂꯩꯇꯕꯅꯤꯅꯕꯀꯣ꯫ ꯑꯗꯨꯝ, ꯑꯗꯣ ꯂꯥꯏꯐꯀꯤ ꯅꯨꯡꯉꯥꯏꯕꯁꯨ ꯂꯩ, ꯑꯗꯩꯗꯤ ꯅꯨꯡꯉꯥꯏꯇꯕꯁꯨ ꯂꯩ ꯍꯥꯏꯇꯥꯔꯦ꯫ ꯑꯗꯣ ꯑꯗꯨꯝ ꯑꯩꯒꯤ ꯑꯣꯏꯅꯗꯤ ꯑꯗꯨꯝ ꯅꯨꯡꯉꯥꯏꯅ ꯁꯛꯈ꯭ꯔꯦ ꯑꯗꯨ ꯁꯣꯏꯗ ꯏꯁꯩꯗꯣ꯫ ꯉꯥꯝꯗꯅ ꯍꯣꯏ꯫ ꯌꯥꯝ ꯅꯨꯡꯉꯥꯏꯅ ꯁꯛꯈ꯭ꯔꯦ, ꯑꯗꯨꯒ ꯃꯌꯥꯝꯅꯁꯨ ꯌꯥꯝꯅ ꯐꯖꯅ ꯄꯥꯝꯅꯕ ꯑꯗꯨꯒꯨꯝꯂꯕ ꯏꯁꯩ ꯁ꯭ꯇꯥꯏꯜ ꯑꯃ ꯑꯣꯏꯈ꯭ꯔꯦ꯫ ꯑꯗꯣ ꯏꯁꯩ ꯁ꯭ꯇꯥꯏꯜ ꯍꯥꯏꯖꯔꯒ ꯃꯈꯥ ꯇꯥꯖꯔꯛꯄ ꯀꯣꯏꯁꯟꯁꯤꯗ, ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯏꯁꯩ ꯁ꯭ꯇꯥꯏꯜ ꯃꯌꯥꯝ ꯑꯃ ꯂꯩꯔꯤꯀꯣ꯫ ꯑꯩꯈꯣꯏꯒꯤ ꯀ꯭ꯂꯥꯁꯤꯀꯦꯜ, ꯁꯦꯃꯤ ꯀ꯭ꯂꯥꯁꯤꯀꯦꯜ, ꯑꯗꯒꯤ ꯑꯩꯈꯣꯏꯒꯤ ꯐꯣꯛꯅꯆꯤꯡꯕ ꯇꯣꯉꯥꯟ ꯇꯣꯉꯥꯟꯕ ꯖꯣꯅꯔ ꯃꯌꯥꯝ ꯑꯃ ꯂꯩꯔꯤꯕ꯫ ꯇꯤꯡꯀꯨ ꯄꯥꯎꯅꯝꯒꯤ ꯑꯣꯏꯅ ꯁꯤꯡꯒꯔ ꯑꯃ ꯑꯣꯏꯅ ꯀꯔꯝꯕ ꯖꯣꯅꯔ, ꯀꯔꯝꯕ ꯁ꯭ꯇꯥꯏꯜꯁꯤꯅ ꯍꯦꯟꯅ ꯄꯥꯝꯕꯤꯕ ꯑꯩꯈꯣꯏ ꯁ꯭ꯇꯥꯏꯜ ꯑꯣꯏꯕꯤ? ꯄꯥꯝꯕꯒꯤꯗꯤ ꯑꯗꯨꯝ ꯂꯣꯏꯅ ꯄꯥꯝꯃꯦꯀꯣ꯫ ꯍꯥꯏꯕꯗꯤ ꯐꯣꯛꯁꯨ ꯑꯗꯨꯝ ꯄꯥꯝꯃꯦ, ꯑꯗꯒꯤ ꯀ꯭ꯂꯥꯁꯤꯀꯦꯜ, ꯁꯦꯃꯤ ꯀ꯭ꯂꯥꯁꯤꯀꯦꯜ, ꯍꯧꯖꯤꯛ ꯍꯥꯏꯈꯤꯕꯁꯤꯡꯗꯣ ꯑꯗꯨꯝ ꯂꯣꯏ ꯄꯥꯝꯃꯦ꯫ ꯑꯗꯣ ꯃꯣꯗꯔꯟ ꯁꯣꯡꯁꯨ ꯑꯗꯨꯝ ꯌꯥꯝ ꯄꯥꯝꯅ ꯑꯗꯨꯝ ꯁꯛꯆꯩ꯫ ꯄꯥꯝꯕꯩ ꯋꯥꯗꯤ ꯂꯣꯏ ꯄꯥꯝꯃꯦ꯫ ꯑꯗꯨꯒ ꯃꯃꯥꯡꯉꯩꯗ ꯑꯩꯈꯣꯏꯒꯤ ꯑꯣꯖꯥ ꯒꯨꯔꯨꯁꯤꯡꯅ ꯊꯝꯕꯤꯔꯝꯕ ꯏꯁꯩ, ꯑꯗꯒꯤ ꯃꯃꯥꯡꯉꯩꯗ ꯆꯠꯅꯔꯝꯕ ꯏꯁꯩꯒꯤ ꯇ꯭ꯔꯦꯟꯁꯤꯒ ꯍꯧꯖꯤꯛ ꯍꯧꯖꯤꯛ ꯂꯩꯔꯤꯕ ꯑꯩꯈꯣꯏꯒꯤ ꯃꯤꯔꯣꯜꯁꯤꯗ ꯆꯠꯂꯤꯕ ꯇ꯭ꯔꯦꯟꯁꯤꯒ ꯃꯁꯤꯗ ꯀꯔꯤ ꯀꯔꯤ ꯈꯦꯠꯅꯕꯁꯤꯡꯗꯤ ꯂꯩꯌꯦꯅ ꯈꯟꯕꯤ? ꯈꯦꯠꯅꯕ ꯍꯥꯏꯇꯥꯔꯒꯗꯤ ꯑꯗꯨꯒꯤꯗꯤ ꯑꯗꯨꯛꯀꯤ ꯃꯇꯤꯛ ꯂꯩꯈ꯭ꯔꯦ ꯈꯦꯠꯅꯕꯁꯦ꯫ ꯊꯥꯏꯅꯒꯤ ꯑꯩꯈꯣꯏ ꯑꯣꯖꯥꯍꯣꯏ ꯃꯇꯝꯅ ꯑꯍꯟꯁꯤꯡꯅꯀꯣ ꯁꯛꯄꯤꯔꯛꯄ ꯃꯇꯝꯗꯗꯤ ꯃꯣꯏꯗꯤ ꯑꯅꯝꯕꯅ ꯑꯩꯅ ꯁꯨꯝ ꯈꯪꯖꯕꯗ, ꯃꯣꯏꯅ ꯁꯨꯝ ꯋꯥꯔꯤ ꯂꯤꯕꯗ ꯂꯥꯏꯐ ꯑꯣꯏꯅ ꯑꯅꯝꯕ ꯇꯧꯋꯦ ꯍꯥꯏꯌꯦ꯫ ꯍꯥꯏꯕꯗꯤ ꯍꯧꯖꯤꯛꯇꯤ ꯁꯣꯏꯈ꯭ꯔꯒꯁꯨ ꯑꯃꯨꯛ ꯍꯟꯁꯦ ꯈꯣꯠꯁꯦ ꯍꯥꯏꯔꯒ ꯐꯖꯕꯗꯣ ꯈꯛꯇꯪꯅꯦꯕ ꯄꯨꯊꯣꯔꯛꯏꯁꯦ꯫ ꯃꯅꯨꯡꯒꯤ ꯁꯣꯏꯕ ꯈꯣꯠꯄꯗꯤ ꯂꯣꯏ ꯂꯣꯠꯁꯤꯟꯈ꯭ꯔꯕꯅꯦꯕ꯫ ꯑꯗꯣ ꯍꯥꯟꯅꯗꯤ ꯑꯗꯨꯃꯥꯏꯅ ꯇꯧꯗꯦ ꯍꯥꯏꯌꯦ꯫ ꯄꯨꯔꯥ ꯑꯩꯈꯣꯏꯒꯤ ꯂꯥꯏꯐ ꯑꯣꯏꯅ ꯁꯣꯏꯈ꯭ꯔꯁꯨ ꯑꯗꯨꯝ ꯁꯣꯏꯈꯤꯕꯤ ꯑꯗꯨꯃꯥꯏꯅ ꯑꯗꯨꯝ ꯇꯧꯋꯦ ꯈꯣꯠꯂꯦ꯫ ꯑꯗꯨꯒꯤ ꯈꯦꯠꯅꯕ ꯍꯥꯏꯁꯦ ꯍꯧꯖꯤꯛ ꯑꯗꯨꯅꯤ꯫ ꯍꯧꯖꯤꯛꯀꯤꯅ ꯑꯩꯈꯣꯏꯒꯤ ꯆꯥꯎꯈꯠꯂꯛꯄ ꯍꯥꯏꯒꯗ꯭ꯔꯥ, ꯐꯖꯕ ꯈꯛꯇꯪ ꯎꯠꯊꯣꯛꯄꯁꯦ ꯁꯤꯁꯤꯅꯦꯕ꯫ ꯍꯥꯟꯅꯒꯤꯅ ꯑꯗꯨꯝ ꯑꯩꯈꯣꯏꯒꯤ ꯃꯁꯥꯒꯤ ꯂꯥꯏꯐꯁꯦ ꯁꯤꯁꯤꯅꯦꯕ꯫ ꯍꯧꯖꯤꯛꯁꯤꯅ ꯑꯩꯈꯣꯏꯒꯤ ꯁꯤꯡꯒꯔꯅ ꯁꯪꯕ ꯃꯇꯝꯗ ꯁꯤꯡꯒꯔꯒꯤ ꯏꯁꯩ ꯁꯛꯄ, ꯇꯕ꯭ꯂꯥ ꯊꯤꯟꯕꯅ ꯁꯪꯕ ꯃꯇꯝꯗ ꯇꯕ꯭ꯂꯥ ꯊꯤꯟꯖꯤꯟꯕ, ꯑꯗꯨꯒ ꯏꯁꯩ ꯑꯃ ꯑꯣꯏꯅ ꯄꯨꯊꯣꯔꯛꯄꯅꯦꯕ꯫ ꯉꯁꯥꯏꯒꯤ ꯃꯅꯨꯡꯗ ꯑꯩꯈꯣꯏꯒꯤ ꯑꯣꯖꯥ ꯒꯨꯔꯨꯁꯤꯡꯅ ꯇꯧꯕꯤꯔꯝꯃꯤꯕ ꯏꯁꯩꯗꯨꯒꯤ ꯅꯨꯡꯒꯤ ꯑꯣꯏꯕ ꯑꯩꯈꯣꯏꯒꯤ ꯐꯤꯂꯤꯡꯁ, ꯏꯃꯣꯁꯟꯗꯣ ꯌꯥꯎꯅ ꯁꯛꯄꯗꯨꯒ ꯑꯩꯈꯣꯏꯅ ꯍꯧꯖꯤꯛ ꯄꯨꯊꯣꯛꯏꯕꯁꯤꯒ ꯌꯥꯝꯅ ꯈꯦꯠꯅꯔꯦ ꯍꯥꯏꯕꯤꯌꯨꯅꯦ꯫ ꯌꯥꯝ ꯐꯖꯕ ꯑꯩꯈꯣꯏꯒꯤ ꯄꯣꯏꯟ ꯑꯃ ꯄꯨꯊꯣꯛꯄꯤꯔꯒ ꯇꯤꯡꯀꯨꯅ ꯊꯝꯕꯤꯔꯤꯀꯣ꯫ ꯃꯈꯥ ꯇꯥꯕꯁꯤꯗ ꯑꯩꯈꯣꯏꯒꯤ ꯇꯤꯡꯀꯨꯁꯦ ꯃꯤꯌꯥꯝꯅ ꯑꯩꯈꯣꯏ ꯈꯪꯅꯔꯕ, ꯃꯅꯤꯄꯨꯔꯒꯤ ꯃꯤꯌꯥꯝ ꯈꯨꯗꯤꯡꯃꯛꯅ ꯈꯪꯅꯔꯕ ꯑꯗꯨꯒꯨꯝꯂꯕ ꯁꯤꯡꯒꯔ ꯑꯃꯈꯛꯅꯤ꯫ ꯃꯤꯌꯥꯝ ꯃꯥꯡꯗ ꯊꯣꯛꯑꯒ ꯃꯤꯌꯥꯝꯒꯤ ꯁꯦꯕꯥ ꯇꯧꯕ ꯍꯥꯏꯕꯁꯤꯗ ꯑꯩꯈꯣꯏꯒꯤ ꯀ꯭ꯔꯤꯇꯤꯁꯤꯖꯝ ꯃꯌꯥꯝ ꯑꯃ ꯂꯥꯛꯄꯤꯔꯝꯒꯅꯤ꯫ ꯍꯥꯏꯗꯤ ꯇꯤꯡꯀꯨꯅ ꯇꯧꯔꯤꯁꯦ ꯐꯩꯕꯨ ꯍꯥꯏꯔꯣ, ꯐꯠꯇꯦꯕꯨ ꯍꯥꯏꯔꯣ, ꯃꯌꯥꯝꯁꯦ ꯂꯥꯛꯄ ꯃꯇꯝꯗ ꯀꯃꯥꯏꯅ ꯍꯦꯟꯗꯜ ꯇꯧꯕꯤ? ꯑꯗꯨꯒꯤ ꯍꯦꯟꯗꯜ ꯇꯧꯕꯒꯤ ꯃꯑꯣꯡꯁꯦ ꯃꯌꯥꯝꯅ ꯑꯗꯨꯃꯥꯏꯅ ꯍꯥꯏꯕꯤꯔꯛꯄꯁꯦ, ꯁꯤꯅ ꯐꯩ ꯐꯠꯇꯦ ꯍꯥꯏꯕꯤꯔꯛꯄꯁꯦ ꯑꯩꯒꯤꯗꯤ ꯌꯥꯝ ꯂꯥꯏꯕꯛ ꯐꯕꯅꯦꯕ꯫ ꯑꯩꯗꯤ ꯑꯗꯨ ꯐꯠꯇꯅ ꯂꯧꯖꯗꯦ꯫ ꯃꯤꯅ ꯁꯤ ꯐꯖꯩ ꯐꯖꯗꯦ ꯍꯥꯏꯕꯁꯦ ꯑꯩꯗꯤ ꯌꯥꯝ ꯍꯔꯥꯎꯖꯩ ꯍꯥꯏꯇꯥꯔꯦ꯫ ꯍꯥꯏꯕꯗꯤ ꯑꯩꯒꯤ ꯑꯁꯣꯏꯕꯗꯣ, ꯏꯁꯥꯒꯤ ꯑꯁꯣꯏꯕꯁꯦ ꯏꯁꯥꯅ ꯈꯪꯖꯗꯦꯕ꯫ ꯏꯁꯥꯅ ꯑꯩꯗꯤ ꯐꯖꯔꯦ, ꯁꯤꯅ ꯐꯩ ꯈꯣꯠꯂꯦꯅ ꯑꯗꯨꯝ ꯆꯠꯆꯔꯤꯅꯦꯕ꯫ ꯑꯗꯣ ꯃꯤꯅ ꯍꯥꯏꯕꯤꯔꯛꯑꯀꯥꯟꯗ, "ꯑꯣ, ꯑꯩ ꯁꯤ ꯃꯄꯥꯁꯦ ꯁꯣꯏꯀꯣ ꯅꯠꯇ꯭ꯔꯒꯅ ꯐꯖꯗꯦꯀꯣ" ꯍꯥꯏꯕꯁꯦ ꯑꯩꯉꯣꯟꯗ ꯆꯨꯝꯊꯣꯛꯄꯒꯤ ꯇꯥꯟꯖꯥ ꯑꯃ ꯄꯤꯕꯤꯕꯁꯦ, ꯁꯤ ꯌꯥꯝ ꯅꯨꯡꯉꯥꯏꯌꯦꯅ ꯈꯟꯖꯩ꯫ ꯌꯥꯝ ꯅꯨꯡꯉꯥꯏꯖꯩ꯫ ꯑꯗꯨꯒ ꯃꯈꯥ ꯇꯥꯔꯛꯄ ꯀꯣꯏꯁꯟꯁꯤꯗ ꯑꯩꯈꯣꯏꯒꯤ ꯉꯁꯤꯒꯤ ꯑꯩꯈꯣꯏꯒꯤ ꯃꯅꯤꯄꯨꯔꯤ ꯏꯁꯩ, ꯃꯅꯤꯄꯨꯔꯤ ꯐꯤꯜꯝ, ꯃꯅꯤꯄꯨꯔꯤ ꯃ꯭ꯌꯨꯖꯤꯛ ꯚꯤꯗꯤꯑꯣ ꯑꯦꯜꯕꯝꯁꯤꯡꯁꯤꯅ ꯂꯩꯔꯤꯕ ꯁ꯭ꯇꯦꯇꯁꯁꯤꯗ ꯑꯩꯈꯣꯏꯒꯤ ꯁꯣꯁꯤꯌꯦꯜ ꯃꯤꯗꯤꯌꯥ, ꯐꯦꯁꯕꯨꯛ, ꯌꯨꯇ꯭ꯌꯨꯕꯅꯆꯤꯡꯕ ꯑꯁꯤꯒꯨꯝꯕ ꯃꯌꯥꯝ ꯑꯃ ꯂꯩꯈ꯭ꯔꯦꯀꯣ꯫ ꯍꯥꯏꯔꯤꯕꯁꯤꯡꯁꯤꯅ ꯂꯧꯔꯤꯕ ꯔꯣꯜꯁꯦ ꯀꯌꯥꯝ ꯆꯥꯎꯋꯦꯅ ꯈꯟꯕꯤ? ꯑꯗꯨꯛꯀꯤ ꯃꯇꯤꯛ ꯆꯥꯎꯋꯦꯅ ꯈꯟꯖꯩ ꯁꯤꯗꯤ꯫ ꯍꯥꯏꯕꯗꯤ ꯑꯩꯈꯣꯏꯅ ꯑꯩꯈꯣꯏꯒꯤ ꯀꯩꯅꯣꯝꯃ ꯑꯩꯈꯣꯏꯅ ꯁꯣ ꯇꯧꯅꯤꯡꯕꯁꯦ, ꯎꯠꯅꯤꯡꯕꯁꯦ, ꯑꯗꯨꯒꯤ ꯊ꯭ꯔꯨꯗ, ꯁꯣꯁꯤꯌꯦꯜ ꯃꯦꯗꯤꯌꯥꯒꯤ ꯊ꯭ꯔꯨꯗ ꯇꯧꯔꯒ ꯑꯗ ꯂꯩꯔꯤꯕ ꯃꯐꯝ ꯃꯐꯝꯗ ꯂꯣꯏꯅ ꯎꯠꯄ ꯐꯪꯕꯁꯦ, ꯁꯤ ꯌꯥꯝ ꯀꯥꯟꯅꯩꯌꯦꯅ ꯈꯟꯖꯩ꯫ ꯍꯣꯏ, ꯁꯤꯒꯤ ꯀꯥꯟꯅꯗꯕ ꯐꯠꯇꯕ ꯂꯥꯛꯄꯁꯨ ꯂꯩꯀꯣ, ꯑꯗꯣ ꯑꯐꯕꯔꯣꯝꯗ ꯆꯠꯂꯒꯗꯤ ꯌꯥꯝ ꯐꯩꯌꯦꯅ ꯑꯗꯨꯃꯥꯏꯅ ꯈꯜꯂꯦ꯫ ꯑꯩꯈꯣꯏꯗ ꯄꯤꯔꯤꯕ, ꯑꯩꯈꯣꯏꯅ ꯑꯦꯛꯁꯦꯁ ꯇꯧꯕ ꯐꯪꯉꯤꯕ ꯄꯣꯠꯁꯦ ꯑꯐꯕꯔꯣꯝꯗ ꯄꯨꯊꯣꯛꯑꯒꯗꯤ ꯑꯐꯕ ꯉꯥꯛꯇ ꯑꯣꯏꯌꯦꯅ ꯇꯥꯛꯄꯤꯕꯅꯤ꯫ ꯌꯥꯝ ꯅꯨꯡꯉꯥꯏꯖꯩ꯫ ꯑꯗꯨꯒ ꯃꯈꯥ ꯇꯥꯖꯔꯛꯄꯁꯤꯗ, ꯍꯧꯖꯤꯛ ꯍꯧꯖꯤꯛ ꯃꯅꯤꯄꯨꯔꯒꯤ ꯏꯁꯩꯒꯤ ꯇ꯭ꯔꯦꯟ ꯆꯠꯂꯤꯕꯁꯤꯗ ꯏꯁꯥꯅ ꯑꯣꯕꯖꯔꯚ ꯇꯧꯕꯤꯕ, ꯑꯗꯨꯒ ꯁꯖꯦꯁꯟ ꯄꯤꯕꯤꯅꯤꯡꯕ, ꯏꯁꯩꯁꯤꯗ ꯁꯤꯃ ꯍꯥꯞꯆꯤꯜꯂꯒꯗꯤ, ꯁꯤꯃ ꯇꯧꯔꯒꯗꯤ ꯍꯦꯟꯅ ꯐꯖꯒꯅꯤ ꯍꯥꯏꯕꯗꯣ, ꯀꯔꯝ ꯀꯔꯝꯕ ꯋꯥꯈꯜꯂꯣꯟꯁꯤꯡꯗꯤ ꯂꯩꯕꯤ? ꯑꯗꯨꯒꯤꯗꯤ ꯍꯣꯏ ꯍꯥꯏꯖꯒꯦ꯫ ꯍꯧꯖꯤꯛꯀꯥꯟꯒꯤ ꯏꯁꯩ ꯁꯛꯄ ꯊꯣꯛꯂꯛꯄꯁꯤꯡꯁꯦ ꯑꯩ ꯀꯩꯁꯨ ꯌꯥꯝ, ꯑꯩ ꯄꯔꯐꯦꯛ ꯑꯣꯏꯗꯦꯀꯣ, ꯍꯥꯏꯕꯗꯤ ꯑꯩ ꯀꯩꯁꯨ ꯍꯩꯕ ꯅꯠꯇꯦ꯫ ꯑꯗꯨ ꯑꯣꯏꯇꯥꯔꯒꯁꯨ ꯑꯩꯅ ꯍꯥꯏꯖꯅꯤꯡꯕꯗꯤ ꯑꯩꯈꯣꯏꯒꯤ ꯏꯁꯩ ꯁꯛꯄ ꯊꯣꯛꯂꯛ ꯇꯥꯔꯒꯗꯤ ꯐꯖꯅ ꯑꯩꯈꯣꯏꯒꯤ ꯕꯦꯁꯤꯛ ꯐꯥꯎꯟꯗꯦꯁꯟ ꯅꯣꯂꯦꯖ ꯌꯥꯎꯔꯒ ꯃꯥꯒꯤ ꯑꯩꯈꯣꯏꯒꯤ ꯏꯁꯩꯁꯦ ꯀꯩꯅꯣ ꯍꯥꯏꯕꯗꯣ ꯐꯖꯅ ꯈꯪꯕꯤꯔꯒ ꯃꯥꯁꯦ ꯑꯩꯈꯣꯏꯒꯤ ꯌꯥꯔꯦ ꯍꯥꯏꯕꯗꯣ, ꯍꯥꯏꯕꯗꯤ ꯏꯁꯩ ꯍꯩꯇꯅ ꯐꯥꯎꯗꯣꯛꯈꯤꯕꯁꯦ ꯁꯤꯅꯦꯕ ꯌꯥꯝ ꯏꯀꯥꯏꯅꯤꯡꯉꯥꯏꯁꯦ꯫ ꯍꯥꯏꯕꯗꯤ ꯐꯥꯎꯗꯣꯛꯈ꯭ꯔꯕꯅꯤꯅ, ꯐꯥꯎꯔꯕꯅꯤꯅ ꯃꯤꯅ ꯃꯊꯪ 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 ꯍꯥꯏꯔꯛꯑꯅꯤ꯫ ꯑꯗꯨꯀꯥꯟꯗ ꯑꯩꯈꯣꯏꯒꯤ ꯄꯔꯐꯦꯛ ꯑꯣꯏꯗ꯭ꯔꯒꯗꯤ ꯃꯥꯅ ꯁꯛꯄ ꯀꯥꯟꯗ ꯃꯤꯅ ꯃꯇꯨꯡꯗ, "ꯑꯦ, ꯃꯥꯗꯤ ꯑꯁ ꯑꯗꯨꯗ ꯁꯦꯝꯃꯒ ꯌꯥꯈꯤꯕ ꯋꯥꯅꯤ, ꯌꯥꯗꯦ ꯈꯣꯠꯇꯦ" ꯍꯥꯏꯕꯁꯦ ꯃꯤꯅ ꯍꯥꯏꯅꯈꯤꯗꯣꯏꯅꯤꯅ꯫ ꯑꯗꯨꯗꯨꯅ ꯑꯩꯈꯣꯏꯒꯤ ꯌꯥꯝꯅ ꯏꯁꯩ ꯁꯛꯄ ꯑꯃ ꯊꯣꯛꯂꯛꯀꯦ ꯍꯥꯏ ꯇꯥꯔꯒꯗꯤ ꯐꯖꯅ ꯑꯣꯖꯥ ꯒꯨꯔꯨ ꯅꯥꯏꯅ ꯐꯖꯅ ꯃꯥꯒꯤ ꯐꯥꯎꯟꯗꯦꯁꯟ ꯂꯩꯅ ꯊꯣꯛꯍꯟꯅꯤꯡꯉꯦ ꯍꯥꯏꯇꯥꯔꯦ꯫ ꯌꯥꯝ ꯐꯖꯕ ꯋꯥꯈꯜꯂꯣꯟꯅꯤ꯫ ꯆꯥꯛ ꯆꯥꯕꯗ ꯆꯥꯛꯁꯤ ꯊꯣꯡꯕꯗ ꯃꯨꯟꯗ꯭ꯔꯒꯗꯤ ꯆꯥꯕ ꯌꯥꯗꯦ, ꯑꯗꯨꯒ ꯃꯨꯜꯂꯒ ꯐꯖꯅ ꯆꯥꯔꯒꯗꯤ ꯐꯖꯅ ꯆꯥꯕ ꯌꯥꯏ ꯍꯥꯏꯕꯁꯤ ꯌꯥꯝ ꯐꯖꯕ ꯋꯥꯈꯜꯂꯣꯟ ꯑꯃ ꯊꯝꯕꯤꯔꯤꯀꯣ꯫ ꯑꯗꯨꯒ ꯂꯣꯏꯁꯤꯜꯂꯛꯄꯁꯤꯗ ꯑꯩꯈꯣꯏꯒꯤ ꯇꯤꯡꯀꯨꯁꯤ ꯀꯗꯥꯏ ꯐꯥꯎꯕ ꯆꯪꯁꯤꯟꯕꯤꯈꯤꯒꯦ ꯍꯥꯏꯅ ꯈꯟꯕꯤꯔꯤ ꯏꯁꯩꯒꯤ ꯂꯝꯁꯤꯗ, ꯑꯗꯨꯒ ꯇꯨꯡꯒꯤ ꯑꯣꯏꯕ ꯐ꯭ꯌꯨꯆꯔꯒꯤ ꯄ꯭ꯂꯥꯟ ꯀꯔꯤ ꯀꯔꯤꯗꯤ ꯂꯩꯕꯤꯔꯤ? ꯏꯁꯩꯁꯦ ꯑꯩꯗꯤ ꯁꯤꯗ꯭ꯔꯤꯐꯥꯎ ꯑꯗꯨꯝ ꯁꯛꯑꯅꯤ ꯍꯥꯏꯇꯥꯔꯦ꯫ ꯑꯗꯣ ꯐ꯭ꯌꯨꯆꯔꯒꯤ ꯄ꯭ꯂꯥꯟ ꯍꯥꯏꯔꯒꯗꯤ ꯑꯩꯈꯣꯏꯗꯤ ꯑꯃꯔꯣꯝꯗ ꯑꯩꯒꯤ ꯂꯥꯏꯕꯛ ꯌꯥꯝ ꯐꯕ ꯍꯥꯏꯔꯒꯅ ꯑꯩꯒꯤ ꯐꯦꯃꯤꯂꯤ ꯍꯧꯖꯤꯛ ꯅꯨꯄꯥ ꯃꯌꯨꯝꯁꯦ ꯑꯥꯔꯠꯀꯤ ꯐꯦꯃꯤꯂꯤꯅꯦ ꯍꯥꯏꯇꯥꯔꯦꯀꯣ꯫ ꯑꯩꯒꯤ ꯏꯇꯩꯁꯨ ꯃꯤꯅ ꯃꯁꯛ ꯃꯃꯤꯡ ꯐꯖꯅ ꯂꯩꯔꯕꯀꯣ, ꯗꯥ ꯕꯤꯃꯣꯜ ꯐꯤꯕꯧ, ꯃꯥꯁꯨ ꯂꯩꯔꯦ, ꯑꯗꯒꯤ ꯑꯩꯒꯤ ꯗꯗꯥꯁꯨ ꯂꯩꯔꯦ, ꯑꯩꯒꯤ ꯏꯄꯨꯔꯣꯏꯕꯁꯨ ꯂꯩꯔꯦ, ꯑꯗꯒꯤ ꯑꯩꯁꯨ ꯂꯩꯔꯦ꯫ ꯑꯗꯨꯅ ꯐ꯭ꯌꯨꯆꯔꯒꯤ ꯄ꯭ꯂꯥꯟ ꯍꯥꯏꯔꯒꯗꯤ ꯑꯁ ꯌꯥꯝ ꯂꯩꯔꯦ꯫ ꯑꯗꯨꯗꯤ ꯍꯧꯖꯤꯛꯇꯤ ꯍꯥꯏꯗꯣꯛꯑꯒꯦ, ꯇꯧꯔꯀꯥꯟꯗ ꯑꯗꯨꯝ ꯈꯪꯃꯤꯟꯅꯔꯁꯦ꯫ ꯃꯈꯥ ꯇꯥꯅ ꯑꯩꯈꯣꯏ ꯑꯦꯛꯁꯟꯅ ꯑꯣꯏꯅ ꯎꯠꯂꯅꯤꯅ ꯍꯥꯏꯕꯤꯕꯅꯤ꯫ ꯌꯥꯝ ꯅꯨꯡꯉꯥꯏꯖꯩ꯫ ꯃꯥꯏ ꯄꯥꯛꯄꯁꯨ ꯑꯣꯏꯕꯤꯌꯨ, ꯃꯌꯥꯝꯒꯤ ꯁꯦꯕꯥ ꯃꯇꯣꯂꯣꯝꯅ ꯇꯧꯕ ꯉꯝꯕ ꯑꯣꯏꯕꯤꯌꯨ꯫ ꯑꯗꯨꯒ ꯂꯣꯏꯁꯤꯜꯂꯛꯄꯒꯤ ꯑꯩꯈꯣꯏꯒꯤ ꯔꯥꯎꯟꯁꯤꯗ ꯑꯩꯈꯣꯏ ꯇꯣꯝꯒꯤ ꯋꯥꯍꯪ, ꯑꯗꯣꯝꯒꯤ ꯄꯥꯎꯈꯨꯝ ꯍꯥꯏꯕ, ꯑꯩꯅ ꯋꯥꯍꯪꯁꯦ ꯊꯨꯅ ꯍꯪꯖꯔꯛꯑꯒ ꯁꯣꯝꯅ ꯊꯨꯅ ꯈꯨꯝꯕꯤꯔꯛꯄꯒꯤ ꯑꯗꯨꯒꯨꯝꯕ ꯌꯥꯝ ꯅꯨꯡꯉꯥꯏꯕ ꯑꯦꯟꯇꯔꯇꯦꯅꯤꯡ ꯑꯣꯏꯕ ꯔꯥꯎꯟ ꯑꯃꯈꯛ ꯂꯩꯖꯩꯀꯣ꯫ ꯍꯥꯏꯔꯤꯕ ꯔꯥꯎꯟꯁꯤꯒꯤ ꯑꯍꯥꯟꯕ ꯀꯣꯏꯁꯟ ꯍꯪꯖꯔꯛꯀꯦ, ꯃꯨꯟꯅ ꯇꯥꯕꯤꯌꯨ꯫ ꯃꯥꯂꯦꯝꯒꯤ ꯑꯐꯥꯎꯕ ꯃꯤ ꯃꯌꯥꯝꯁꯤꯒꯤ ꯃꯔꯛꯇ ꯃꯤꯑꯣꯏ ꯑꯍꯨꯝ ꯏꯁꯥꯒꯤ ꯌꯨꯝꯗ ꯆꯥꯛ ꯀꯧꯒꯅꯤ ꯍꯥꯏꯅ ꯈꯜꯂꯁꯤ, ꯀꯅꯥ ꯀꯅꯥ ꯀꯧꯕꯤꯒꯅꯤ? ꯑꯦ.ꯑꯥꯔ. ꯔꯍꯃꯟ ꯑꯃ ꯀꯧꯔꯅꯤ, ꯁꯨꯅꯤꯙꯤ ꯆꯧꯍꯥꯟ ꯑꯃ ꯀꯧꯔꯅꯤ, ꯂꯇꯥ ꯃꯪꯒꯦꯁꯀꯔ ꯑꯃ ꯀꯧꯔꯅꯤ꯫ ꯑꯣꯀꯦ, ꯄꯔꯁꯅꯦꯂꯤꯇꯤ ꯑꯍꯨꯝ ꯑꯁꯤ ꯌꯨꯝꯗ ꯁꯣꯏꯗꯅꯃꯛꯀꯤ ꯆꯥꯛ ꯀꯧꯕꯤꯒꯅꯤ ꯍꯥꯏꯕꯅꯤ꯫ ꯍꯣꯏ꯫ ꯁꯦꯀꯦꯟ ꯀꯣꯏꯁꯟ, ꯇꯦꯇꯨ ꯑꯃ ꯍꯛꯇꯕ ꯌꯥꯗ꯭ꯔꯦ ꯍꯥꯏꯔꯒꯗꯤ ꯀꯔꯤ ꯇꯦꯇꯨ ꯍꯛꯄꯤꯒꯅꯤ? "Music is my life" ꯍꯥꯏꯅ ꯊꯥꯕ ꯇꯦꯇꯨ ꯑꯃ ꯍꯛꯇꯥꯔꯦ꯫ Okay, "Music is my life" ꯑꯅ ꯊꯥꯕ ꯇꯦꯇꯨ ꯑꯃ ꯍꯛꯄꯤꯒꯅꯤ꯫ ꯑꯩꯈꯣꯏꯒꯤ ꯉꯁꯥꯏ ꯃꯃꯥꯡꯗ ꯄꯟꯖꯈꯤꯕ ꯑꯩꯈꯣꯏꯒꯤ ꯑꯟꯄ꯭ꯂꯛ ꯚꯔꯖꯟꯗꯨꯗꯁꯨ "Give music a chance" ꯍꯥꯏꯅ ꯂꯥꯁꯇ ꯍꯥꯏꯔꯝꯕꯒꯤ ꯌꯥꯝ ꯐꯖꯕ ꯑꯃꯁꯨ ꯑꯩꯅ ꯊꯦꯡꯅꯖꯈꯤ꯫ ꯑꯍꯨꯝꯁꯨꯕ ꯀꯣꯏꯁꯟꯗ, ꯏꯁꯥꯅ ꯏꯁꯥꯗ ꯈ꯭ꯋꯥꯏꯗꯒꯤ ꯄꯥꯝꯖꯕ ꯀ꯭ꯋꯥꯂꯤꯇꯤꯁꯦ ꯀꯔꯤꯅꯣ? ꯑꯩꯒꯤ ꯁꯥꯎꯒꯟꯗꯕ꯫ ꯁꯥꯎꯒꯟꯗꯕ꯫ ꯌꯥꯝ ꯐꯖꯕ ꯀ꯭ꯋꯥꯂꯤꯇꯤ ꯑꯃꯈꯛꯅꯤ꯫ ꯍꯣꯏ꯫ ꯃꯔꯤꯁꯨꯕ ꯀꯣꯏꯁꯟꯗ, ꯄꯨꯟꯁꯤꯗ ꯈ꯭ꯋꯥꯏꯗꯒꯤ ꯍꯦꯟꯅ ꯁꯣꯏꯈꯤ ꯍꯥꯏꯅ ꯈꯟꯖꯕ, ꯅꯤꯡꯉꯝꯗꯕ ꯈꯣꯡꯊꯥꯡ ꯑꯃ ꯍꯥꯏꯕꯤꯌꯨ꯫ ꯁꯣꯏꯈꯤ ꯍꯥꯏꯅ ꯈꯟꯖꯕ꯫ ꯑꯁ, ꯑꯗꯨꯗꯤ, ꯑꯗꯨꯃ ꯇꯧꯖꯔꯝꯗ꯭ꯔꯒꯗꯤꯅ ꯈꯟꯖꯕꯗꯣ꯫ ꯍꯣꯏ, ꯍꯣꯏ꯫ ꯑꯁ, ꯑꯗꯨꯗꯤ ꯀꯩ ꯈꯨꯝꯗꯣꯏꯅꯣ? ꯊꯣꯏꯗꯣꯛꯅ ꯂꯩꯇꯦ ꯍꯥꯏꯅ ꯂꯧꯖꯔꯒ ꯃꯊꯪꯒꯤ ꯀꯣꯏꯁꯟꯗ꯫ ꯁ꯭ꯀꯨꯜꯗ ꯑꯣꯖꯥ ꯑꯣꯏꯔꯝꯂꯒꯗꯤ ꯀꯔꯤ ꯁꯕꯖꯦꯛ ꯇꯥꯛꯄꯤꯔꯝꯒꯅꯤ? ꯍꯤꯟꯗꯤ ꯇꯥꯛꯑꯝꯒꯅꯤ꯫ ꯍꯤꯟꯗꯤ, ꯑꯣꯀꯦ꯫ ꯁꯤꯡꯒꯔ ꯑꯃ ꯑꯣꯏꯕꯒꯤ ꯅꯨꯡꯉꯥꯏꯕ ꯑꯃꯗꯤ ꯑꯋꯥꯕ ꯑꯃꯃꯝ ꯍꯥꯏꯕꯤꯌꯨ꯫ ꯑꯋꯥꯕ ꯍꯥꯏꯔꯒꯗꯤ ꯃꯦꯅꯦꯖꯃꯦꯟꯁꯦ ꯌꯥꯝ ꯋꯥꯏꯌꯦ, ꯍꯥꯏꯕꯗꯤ ꯏꯁꯩꯒꯤ꯫ ꯑꯗꯨꯗꯨꯒ ꯅꯨꯡꯉꯥꯏꯕ ꯍꯥꯏꯔꯒꯅ ꯑꯩꯈꯣꯏ ꯊꯣꯛꯂꯛꯄ ꯃꯇꯝꯗ ꯚꯥꯕꯣꯛꯅ ꯑꯩꯈꯣꯏꯒꯤ ꯀ꯭ꯂꯦꯄꯤꯡꯁꯦ ꯌꯥꯝ ꯐꯖꯅ ꯄꯤꯕꯤꯕꯁꯦ, ꯁꯤ ꯌꯥꯝ ꯅꯨꯡꯉꯥꯏ꯫ ꯌꯥꯝ ꯅꯨꯡꯉꯥꯏꯖꯩ꯫ ꯃꯈꯥꯒꯤ ꯀꯣꯏꯁꯟꯗ, ꯀꯥꯔꯇꯨꯟ ꯀꯦꯔꯦꯛꯇꯔ ꯃꯌꯥꯝ ꯂꯩꯔꯤꯕꯁꯤꯒꯤ ꯃꯅꯨꯡꯗ ꯈ꯭ꯋꯥꯏꯗꯒꯤ ꯄꯥꯝꯖꯕ ꯀꯥꯔꯇꯨꯟ ꯀꯦꯔꯦꯛꯇꯔꯁꯦ ꯀꯔꯝꯕꯅꯣ? ꯄꯣꯄꯥꯏꯗꯣ꯫ ꯄꯣꯄꯥꯏ꯫ ꯑꯣꯀꯦ꯫ ꯃꯩꯇꯩ ꯑꯩꯈꯣꯏꯅ ꯄꯥꯝꯅ ꯆꯥꯅꯔꯤꯕ ꯁꯤꯡꯖꯨ ꯑꯁꯤ ꯇꯣꯉꯥꯟ ꯇꯣꯉꯥꯟꯕ ꯃꯈꯜꯒꯤ ꯁꯤꯡꯖꯨ ꯃꯌꯥꯝ ꯑꯃ ꯂꯩꯔꯤ꯫ ꯀꯔꯝꯕ ꯁꯤꯡꯖꯨꯅ ꯈ꯭ꯋꯥꯏꯗꯒꯤ ꯍꯦꯟꯅ ꯄꯥꯝꯕꯤꯕꯒꯦ? ꯊꯝꯕꯧ ꯁꯤꯡꯖꯨ꯫ ꯊꯝꯕꯧ ꯁꯤꯡꯖꯨ꯫ ꯂꯥꯛꯀꯗꯧꯔꯤꯕ ꯂꯣꯛ ꯁꯚꯥ ꯏꯂꯦꯛꯁꯟ ꯑꯁꯤꯗ ꯐ꯭ꯔꯤ ꯑꯦꯟ ꯐꯦꯌꯔ ꯏꯂꯦꯛꯁꯟ ꯇꯧꯅꯕ ꯍꯣꯠꯅꯕꯗ ꯀꯔꯤ ꯇꯧꯔꯒꯗꯤ ꯌꯥꯒꯅꯤ ꯍꯥꯏꯅ ꯑꯗꯣꯝꯒꯤ ꯃꯣꯠ ꯊꯝꯕꯤꯌꯨ꯫ ꯑꯩꯈꯣꯏꯒꯤ ꯁꯦꯟꯖꯥ ꯊꯨꯝꯖꯥ ꯇꯧꯔꯒ ꯄꯩꯁꯥ ꯂꯧꯔꯒ ꯚꯣꯠ ꯌꯣꯟꯕꯒꯤ ꯆꯠꯅꯕꯤ, ꯑꯗꯩ ꯆꯥꯛꯆꯥ ꯍꯩꯖꯥꯟꯅꯕ ꯇꯧꯔꯒ ꯚꯣꯠ ꯊꯥꯗꯕ, ꯁꯤꯒꯤ ꯑꯩꯈꯣꯏꯒꯤ ꯑꯟꯂꯣꯐꯨꯜ ꯑꯣꯏꯕ ꯑꯦꯛꯁꯦ, ꯁꯤ ꯇꯧꯗꯕꯤꯗ ꯅꯤꯌꯣꯝ ꯆꯨꯝꯅ ꯚꯣꯠ ꯊꯥꯗꯅꯕ ꯍꯣꯠꯅꯕꯗ ꯀꯔꯤ ꯇꯧꯔꯒꯗꯤ ꯌꯥꯒꯅꯤꯅ ꯈꯟꯕꯤ? ꯑꯩꯈꯣꯏꯒꯤ ꯅꯤꯌꯣꯝ ꯆꯨꯝꯅ ꯍꯥꯏꯇꯥꯔꯒꯗꯤ ꯑꯩꯈꯣꯏꯒꯤ ꯄ꯭ꯔꯖꯥꯒꯤꯀꯣ, ꯄ꯭ꯔꯖꯥꯒꯤ ꯄꯦꯟꯅꯕ ꯇꯧꯕꯁꯦ, ꯁꯤꯁꯦ ꯌꯥꯝ ꯇꯧꯍꯟꯅꯤꯡꯉꯦ꯫ ꯍꯥꯏꯕꯗꯤ ꯑꯗꯨ ꯇꯧ ꯇꯥꯔꯒꯗꯤ ꯃꯌꯥꯝꯅ ꯅꯨꯡꯁꯤꯕꯤꯔꯒꯗꯤ, ꯍꯥꯏꯕꯗꯤ ꯃꯉꯣꯟꯗ ꯑꯩꯈꯣꯏꯒꯤ ꯄꯩꯁꯥ ꯅꯨꯡꯁꯥ ꯄꯤꯔꯒ ꯚꯣꯠ ꯊꯥꯗꯕꯤꯌꯨ, ꯃꯉꯣꯟꯗ ꯑꯗꯨ ꯁꯦꯟꯖꯥ ꯊꯨꯝꯖꯥ ꯇꯧꯕꯁꯦ ꯇꯧꯗꯕꯤꯗ ꯑꯗꯨꯝ ꯃꯤꯅ ꯑꯗꯨꯝ ꯀꯝꯄꯜꯁꯔꯤ ꯃꯉꯣꯟꯗ ꯑꯗꯨꯝ ꯄꯤꯔꯅꯦꯕ꯫ ꯊꯕꯛ ꯇꯧꯗꯕꯒꯤꯅꯤ ꯄꯩꯁꯥ ꯄꯤꯔꯤꯕꯁꯤ, ꯚꯣꯠ ꯊꯥꯗꯕꯤꯌꯨ ꯍꯥꯏꯅ꯫ ꯃꯤꯌꯥꯝꯒꯤꯗꯃꯛꯇ ꯁꯦꯕꯥ ꯊꯃꯣꯏ ꯁꯦꯡꯅ ꯇꯧꯔꯒꯗꯤ ꯄꯩꯁꯥ ꯄꯤꯗ꯭ꯔꯒꯁꯨ ꯃꯈꯣꯏꯒꯤꯗꯃꯛꯇ ꯚꯣꯠ ꯅꯤꯔꯨꯗ꯭ꯔꯒꯁꯨ ꯁꯣꯏꯗꯅꯃꯛꯀꯤ ꯄꯤꯔꯛꯑꯅꯤ꯫ ꯌꯥꯝ ꯐꯖꯕ ꯋꯥꯈꯜꯂꯣꯟꯅꯤ꯫ ꯑꯔꯣꯏꯕ ꯀꯣꯏꯁꯟ, ꯑꯔꯣꯏꯕ ꯀꯣꯏꯁꯟ ꯍꯥꯏꯖꯔꯔꯣꯏ, ꯃꯁꯤꯃꯗꯤ ꯔꯤꯀ꯭ꯋꯦꯁ ꯍꯥꯏꯖꯒꯦꯀꯣ꯫ ꯄꯨꯟꯁꯤꯗ ꯀꯥꯎꯕ ꯉꯝꯗ꯭ꯔꯕ ꯈ꯭ꯋꯥꯏꯗꯒꯤ ꯅꯨꯡꯁꯤꯖꯕ ꯏꯁꯩ ꯑꯃ ꯍꯥꯏꯕꯤꯌꯨ꯫ ꯍꯣꯏ, ꯍꯥꯏꯖꯒꯦ꯫ ꯑꯩꯅ ꯑꯗꯨꯗꯤ ꯁꯛꯂꯛꯑꯒꯦ꯫ ꯁꯛꯄꯤꯌꯨ, ꯃꯇꯦꯛ ꯑꯃ ꯁꯛꯄꯤꯌꯨ꯫ ꯑꯩꯅꯅꯦ, ꯑꯉꯥꯡ ꯑꯣꯏꯔꯤꯀꯥꯟꯗ ꯏꯁꯩ ꯇꯝꯕ ꯈꯔ ꯍꯧꯒꯠꯂꯛꯄꯗ ꯏꯁꯩ ꯑꯃꯈꯛ ꯁꯛꯈꯤ ꯑꯩꯅ, ꯐ꯭ꯌꯨꯆꯔꯁ ꯄ꯭ꯔꯥꯏꯗ ꯍꯥꯏꯅ ꯏꯁꯩ, ꯑꯉꯥꯡꯒꯤ ꯊꯧꯔꯝ ꯑꯃ ꯇꯧꯈꯤꯕ ꯊꯥꯏꯅ ICTV, ꯁꯤꯟ TVꯒꯤ ꯃꯇꯝꯗ꯫ ꯑꯗꯨꯗ ꯑꯩꯅ ꯑꯉꯥꯡ ꯑꯣꯏꯔꯤꯉꯩꯗ ꯏꯁꯩ ꯑꯃ ꯁꯛꯆꯈꯤꯌꯦ꯫ ꯑꯗꯨ ꯁꯛꯆꯒꯦꯀꯣ, ꯃꯇꯦꯛ ꯑꯃ꯫ ꯍꯣ ꯏꯇꯥ, ꯅꯨꯃꯤꯠ ꯇꯥꯔꯦ, ꯁꯟꯙ꯭ꯌꯥ ꯌꯥꯆꯪꯂꯦ, ꯂꯥꯛꯂꯣ, ꯂꯥꯛꯂꯣ, ꯀꯧꯔꯛꯂꯅꯤ ꯃꯃꯥꯅ, ꯊꯤꯔꯛꯂꯅꯤ ꯄꯄꯥꯅ, ꯍꯜꯂꯁꯤ ꯌꯨꯝꯗ, ꯍꯌꯦꯡ ꯑꯃꯨꯛ ꯁꯥꯟꯅꯔꯁꯤ, ꯍꯜꯂꯁꯤ ꯌꯨꯝꯗ, ꯍꯌꯦꯡ ꯑꯃꯨꯛ ꯁꯥꯟꯅꯔꯁꯤ꯫ ꯁꯤ ꯏꯁꯩꯁꯤꯗꯤ ꯑꯩꯅ ꯑꯗꯨꯝ ꯍꯌꯦꯡꯋꯥꯏ ꯁꯤꯗ꯭ꯔꯤꯐꯥꯎ ꯑꯗꯨꯝ ꯅꯤꯡꯁꯤꯡꯉꯅꯤ꯫ ꯌꯥꯝ ꯅꯨꯡꯉꯥꯏꯖꯩ꯫ ꯏꯁꯩꯁꯨ ꯌꯥꯝ ꯐꯖꯅ ꯈꯨꯗꯣꯜ ꯇꯝꯕꯤꯔꯤ꯫ ꯇꯤꯡꯀꯨꯒꯤ ꯆꯤꯜꯂꯕ ꯃꯇꯝ ꯀꯌꯥ ꯀꯥꯏꯊꯣꯛꯄꯤꯗꯨꯅ ꯑꯩꯈꯣꯏꯒꯤ ꯁ꯭ꯇꯨꯗꯤꯑꯣꯁꯤꯗ ꯂꯦꯡꯕꯤꯔꯛꯄꯒꯤꯗꯃꯛꯇ ꯂꯝꯖꯤꯡꯕ ꯀꯝꯄꯅꯤꯒꯤ ꯂꯦꯇꯔꯦꯜ ꯀꯝꯄꯅꯤ ꯑꯃ ꯑꯣꯏꯔꯤꯕ ꯆꯤꯟꯖꯥꯛ.ꯀꯣꯝꯒꯤ ꯃꯥꯏꯀꯩꯗꯒꯤ ꯁꯤꯃꯇꯪ ꯈꯨꯗꯣꯜ ꯇꯝꯖꯔꯤ꯫ ꯍꯣꯏ, thank you, thank you so much. ꯌꯥꯝ ꯅꯨꯡꯉꯥꯏꯖꯔꯦ꯫ ꯉꯁꯤꯒꯤꯗꯃꯛꯇꯗꯤ ꯌꯦꯡꯕꯤꯔꯤꯕ ꯈ꯭ꯋꯥꯏ ꯈꯤꯕꯤꯛꯇꯒꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫